ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃꯃꯨꯛ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯊꯥꯏꯅ ꯃꯇꯝ ꯑꯃꯒꯤ ꯋꯥꯔꯤꯅꯤ꯫ ꯈꯨꯜ ꯑꯃꯗ ꯇꯥꯊꯣꯠ ꯀꯧꯕꯤ ꯑꯃ ꯂꯩꯔꯝꯃꯤ꯫ ꯃꯍꯥꯛꯀꯤ ꯃꯄꯨꯔꯣꯏꯕꯗꯤ ꯂꯩꯈꯤꯗ꯭ꯔꯦ꯫ ꯃꯅꯦꯝꯕꯣꯛꯀ ꯃꯆꯥꯅꯨꯄꯤꯒ ꯃꯈꯣꯏ ꯑꯍꯨꯝꯈꯛ ꯂꯩꯔꯝꯃꯤ꯫ ꯇꯥꯊꯣꯠꯅ ꯃꯆꯥꯅꯨꯄꯤꯕꯨ ꯀꯌꯥ ꯅꯨꯡꯁꯤꯔꯝꯗꯦ꯫ ꯃꯍꯥꯛꯀꯤ ꯃꯆꯥ ꯄꯣꯛꯂꯛꯄꯗꯒꯤ ꯃꯍꯥꯛꯀꯤ ꯃꯄꯥꯒꯤ ꯄꯨꯟꯁꯤ ꯂꯣꯏꯈꯤꯕꯅꯤ ꯍꯥꯏꯅ ꯈꯜꯂꯝꯃꯤ꯫ ꯇꯥꯊꯣꯠꯀꯤ ꯑꯄꯤꯛꯄ ꯋꯥꯈꯜ ꯑꯁꯤ ꯊꯥꯗꯣꯛꯄ ꯉꯝꯂꯝꯗꯦ꯫ "ꯏꯕꯦꯝꯃ, ꯅꯪꯕꯨ ꯃꯇꯝ ꯑꯁꯤ ꯊꯦꯡꯂꯦꯅꯦ꯫ ꯆꯥꯛ ꯏꯁꯤꯡ ꯊꯣꯡꯅꯕ ꯇꯧꯔꯣ꯫ ꯏꯁꯨꯁꯦ ꯆꯥꯛ ꯂꯥꯝꯃꯝꯃꯅꯤꯅꯦ꯫" "ꯏꯃꯥ, ꯏꯃꯥꯅ ꯑꯗꯨꯝ ꯍꯦꯛ ꯊꯣꯡꯂꯒ ꯄꯤꯖꯕꯤꯔꯨꯔꯣ꯫ ꯑꯩꯗꯤꯅꯦ, ꯃꯄꯥ ꯍꯥꯠꯄ ꯃꯆꯥꯁꯦ ꯅꯨꯡꯁꯤꯕꯤꯒꯦ ꯍꯥꯏꯕ ꯉꯝꯗꯦ꯫" "ꯍꯩ ꯇꯥꯊꯣꯠ, ꯅꯪꯒꯤ ꯑꯗꯨꯒꯤ ꯋꯥꯉꯥꯡꯗꯣ ꯇꯧꯅꯨꯅꯦ꯫ ꯏꯆꯥꯗꯤ ꯑꯩꯁꯨ ꯅꯨꯡꯁꯤꯔꯤꯕꯅꯤꯅꯦ꯫ ꯑꯗꯨꯕꯨ ꯏꯆꯥꯗꯨꯅ ꯃꯅꯨꯡ ꯃꯇꯝ ꯆꯥꯗꯅ ꯂꯩꯈꯤꯗ꯭ꯔꯦ꯫ ꯃꯁꯤꯗ ꯏꯁꯨꯁꯤꯒꯤ ꯀꯔꯤ ꯃꯔꯥꯜꯅꯣ?" "ꯃꯁꯦ ꯍꯤꯡꯆꯥꯕꯤꯅꯦ, ꯃꯄꯥ ꯆꯥꯊꯣꯛꯄ ꯉꯝꯕꯤ ꯍꯤꯡꯆꯥꯕꯤ꯫ ꯃꯥ ꯄꯣꯛꯂꯛꯄꯗꯒꯤ ꯄꯨꯟꯁꯤꯒꯤ ꯑꯋꯥꯕ ꯈꯪꯗꯅ ꯏꯅꯤꯡꯇ ꯊꯨꯡꯗꯨꯅ ꯂꯩꯖꯔꯛꯄ ꯑꯩꯁꯦ ꯃꯄꯨꯔꯣꯏꯕ ꯂꯩꯇꯕꯤ ꯂꯨꯈ꯭ꯔꯥꯕꯤ ꯍꯥꯏꯕꯗꯨ ꯑꯣꯏꯍꯜꯂꯦꯗꯅ꯫ ꯃꯁꯛ ꯑꯁꯤ ꯐꯥꯎꯕ ꯁꯨꯡꯍꯦꯛ ꯍꯦꯛ ꯌꯦꯡꯅꯤꯡꯗꯦ ꯑꯩꯗꯤ꯫" "ꯍꯦ, ꯅꯪꯅꯤꯅꯦ ꯍꯤꯡꯆꯥꯕꯤꯗꯤ꯫ ꯊꯥꯕꯨꯝ 10ꯅ ꯄꯨꯗꯨꯅ ꯄꯣꯛꯂꯤꯕ ꯅꯆꯥ ꯐꯥꯎꯕ ꯅꯨꯡꯁꯤꯕ ꯉꯝꯗꯕ ꯅꯪꯕꯨ ꯃꯤꯔꯣ? ꯁꯥ ꯉꯥ ꯐꯥꯎꯕ ꯃꯆꯥ ꯅꯨꯡꯁꯤꯕ ꯈꯪꯉꯤꯅꯦ꯫ ꯌꯥꯔꯦ, ꯏꯃꯥꯁꯨꯅꯦ, ꯅꯁꯨ ꯑꯁꯤ ꯌꯥꯝ ꯅꯨꯡꯁꯤꯔꯒ ꯀꯗꯥꯏꯗꯅꯣ ꯑꯃ ꯂꯩꯃꯤꯟꯅꯔꯨꯔꯣ꯫ ꯑꯩꯗꯤ ꯄꯦꯟꯖꯔꯦ, ꯎꯖꯅꯤꯡꯗ꯭ꯔꯦ꯫" ꯉꯥꯡ ꯉꯥꯡꯗꯨꯅ ꯇꯥꯊꯣꯠꯇꯣ ꯊꯣꯡꯒꯥꯜ ꯇꯝꯅ ꯊꯣꯛꯈꯤ꯫ ꯉꯁꯥꯏꯗꯒꯤ ꯃꯕꯣꯛꯀ ꯃꯃꯥꯒꯅ ꯈꯠꯅꯔꯤꯕꯗꯣ ꯅꯣꯡꯂꯩꯃꯁꯨ ꯇꯥꯔꯤꯕꯅꯤ꯫ ꯅꯣꯡꯂꯩꯃꯅ, "ꯑꯕꯣꯛ, ꯑꯩꯅ ꯄꯥꯕꯁꯨ ꯍꯥꯠꯇꯅ ꯏꯃꯥꯅ ꯑꯩꯅ ꯄꯥꯕ ꯍꯥꯠꯂꯦ ꯍꯥꯠꯂꯦ ꯍꯥꯏꯔꯤꯁꯦ ꯀꯩꯒꯤꯅꯣ?" "ꯀꯔꯤꯁꯨ ꯈꯜꯂꯨꯅꯨ ꯏꯁꯨꯁꯤꯗꯤ꯫ ꯅꯃꯥꯁꯦ ꯑꯉꯥꯎꯕꯤꯅꯤ꯫ ꯉꯥꯎꯕꯒꯤꯅꯦ ꯄꯉꯥꯡ ꯉꯥꯡꯂꯤꯕꯅꯤ꯫ ꯂꯥꯛꯑꯣ ꯂꯥꯛꯑꯣ, ꯑꯕꯣꯛꯀꯅꯦ ꯏꯁꯨꯒ ꯆꯥꯛ ꯊꯣꯡꯗꯨꯅꯅꯦ ꯍꯥꯎꯅ ꯑꯗꯨꯝ ꯆꯥꯔꯨꯁꯤꯀꯣ꯫" "ꯍꯣꯏ ꯑꯕꯣꯛ꯫" ꯃꯇꯝ ꯈꯔꯒꯤ ꯃꯇꯨꯡꯅꯤ, ꯇꯥꯊꯣꯠꯅ ꯃꯆꯥ ꯑꯃꯗꯤ ꯃꯅꯦꯝꯕꯨ ꯍꯨꯟꯗꯣꯛꯑꯝꯗꯨꯅ ꯑꯔꯥꯞꯄ ꯈꯨꯜ ꯑꯃꯗ ꯃꯌꯨꯝ ꯄꯥꯟꯈꯤꯔꯝꯃꯤ꯫ ꯅꯣꯡꯂꯩꯃ ꯃꯃꯥꯅ ꯃꯉꯣꯟꯗ ꯅꯣꯡꯃꯇ ꯅꯨꯡꯁꯤꯕ ꯋꯥꯍꯩ ꯑꯃꯗꯤ ꯋꯥꯉꯥꯡ ꯑꯃꯠꯇ ꯉꯥꯡꯗ꯭ꯔꯕꯁꯨ ꯃꯃꯥꯕꯨ ꯅꯨꯡꯁꯤꯔꯝꯃꯤ꯫ ꯃꯃꯥꯅ ꯑꯇꯣꯞꯄ ꯅꯨꯄꯥꯗ ꯃꯌꯨꯝ ꯄꯥꯟꯈꯤꯕꯗ ꯃꯍꯥꯛ ꯌꯥꯝꯅ ꯀꯞꯂꯝꯃꯤ꯫ "ꯑꯕꯣꯛ, ꯑꯩꯈꯣꯏ ꯏꯃꯥꯗꯣ ꯑꯃꯨꯛ ꯍꯟꯅ ꯂꯥꯛꯂꯔꯣꯏꯗ꯭ꯔꯣ?" "ꯏꯁꯨ ꯊꯣꯏꯕꯤ, ꯀꯞꯀꯅꯨꯅꯦ ꯅꯪꯕꯣ꯫ ꯏꯁꯨꯒꯤꯗꯃꯛ ꯑꯕꯣꯛ ꯂꯩꯔꯤꯕꯁꯤꯗꯤ ꯅꯪ ꯀꯔꯤꯒꯤ ꯋꯥꯔꯤꯕꯅꯣ?" "ꯑꯕꯣꯛ, ꯑꯩꯒꯤꯗꯤ ꯏꯄꯥꯁꯨ ꯂꯩꯇꯦ, ꯍꯧꯖꯤꯛꯇꯤ ꯏꯃꯥꯁꯨ ꯂꯩꯇ꯭ꯔꯦ꯫ ꯃꯤ ꯊꯔꯣ ꯍꯣꯏ, ꯂꯤꯡꯖꯦꯜ ꯍꯣꯏꯒꯤꯗꯤ ꯃꯃꯥꯁꯨ ꯃꯄꯥꯁꯨ ꯂꯣꯏꯅ ꯂꯩ꯫" "ꯏꯁꯨ ꯊꯣꯏꯕꯤꯒꯤꯁꯨ ꯃꯃꯥꯗꯣ ꯅꯣꯡꯃ ꯁꯣꯏꯗꯅ ꯍꯜꯂꯛꯈꯤꯅꯤꯌꯦ꯫ ꯏꯁꯨ ꯀꯞꯄ ꯌꯥꯗꯦꯀꯣ꯫" ꯄꯤꯛꯂꯤꯕ ꯏꯁꯨꯁꯤꯒꯤ ꯃꯇꯧꯁꯦ ꯌꯦꯡꯕ ꯉꯝꯗ꯭ꯔꯦ꯫ ꯍꯦ ꯏꯁꯣꯔ, ꯑꯩꯒꯤ ꯏꯁꯨꯒꯤ ꯃꯔꯥꯏꯕꯛꯁꯤꯕꯨ ꯀꯔꯤꯅꯣ ꯑꯁꯨꯛ ꯊꯤꯔꯤꯕꯁꯤꯕꯨ? ꯅꯨꯡꯊꯤꯜ ꯑꯃ ꯈꯨꯜꯒꯤ ꯂꯝꯄꯥꯛ ꯑꯆꯧꯕꯗ ꯂꯩꯀꯥꯏꯒꯤ ꯑꯉꯥꯡꯁꯤꯡ ꯁꯥꯟꯅꯔꯝꯃꯤ꯫ ꯅꯣꯡꯂꯩꯃꯁꯨ ꯁꯥꯟꯅꯕ ꯊꯣꯛꯂꯛꯂꯝꯃꯤ꯫ "ꯏꯇꯥ ꯊꯔꯣ, ꯑꯩꯁꯨ ꯅꯈꯣꯏꯅ ꯁꯥꯟꯅꯔꯤꯕ ꯑꯗꯨ ꯌꯥꯎꯒꯦ꯫" "ꯍꯣꯏ, ꯂꯥꯛꯑꯣ ꯁꯥꯟꯅꯁꯦ꯫ ꯑꯗꯣ ꯅꯣꯡꯂꯩꯃ, ꯅꯣꯏ ꯏꯃꯥꯗꯣ ꯈꯨꯜ ꯑꯔꯥꯞꯄ ꯑꯃꯗ ꯃꯌꯨꯝ ꯑꯃꯨꯛ ꯄꯥꯟꯈ꯭ꯔꯦ ꯍꯥꯏ, ꯆꯨꯝꯕ꯭ꯔꯣ?" ꯅꯣꯡꯂꯩꯃ ꯅꯨꯡꯉꯥꯏꯇꯅ, "ꯑꯩꯈꯣꯏ ꯏꯃꯥ ꯃꯌꯨꯝ ꯄꯥꯟꯗꯦ, ꯑꯃꯨꯛ ꯂꯥꯛꯈꯤꯅꯤ, ꯑꯗꯨꯃꯥꯏꯅ ꯍꯥꯏꯅꯨ꯫" "ꯏꯁ, ꯂꯥꯛꯑꯔꯣꯏ ꯈꯪꯉꯕ? ꯃꯤ ꯑꯇꯣꯞꯄ ꯑꯃꯒꯤ ꯃꯃꯥ ꯑꯣꯏꯈ꯭ꯔꯕꯅꯤ ꯃꯥꯗꯤ꯫ ꯅꯣꯏ ꯏꯃꯥꯅ ꯅꯪꯗꯤ ꯅꯨꯡꯁꯤꯗꯕꯒꯤ ꯍꯨꯟꯗꯣꯛꯄꯤꯔꯝꯃꯤꯅꯦ꯫" ꯅꯣꯡꯂꯩꯃ ꯁꯥꯎꯅ ꯊꯔꯣꯗ ꯃꯁꯝ ꯐꯣꯏꯗꯠꯂꯝꯃꯤ꯫ ꯃꯕꯥꯅꯤꯅ ꯈꯠꯅꯕꯗꯨ ꯎꯕꯗ ꯁꯥꯟꯅꯃꯤꯟꯅꯔꯤꯕ ꯃꯃꯥꯟꯅꯕꯤꯁꯤꯡꯅ ꯄꯥꯈꯠꯅ ꯅꯣꯡꯂꯩꯃꯕꯨ ꯆꯤꯡꯊꯣꯛꯂꯝꯃꯤ꯫ ꯅꯣꯡꯂꯩꯃꯁꯨ ꯀꯞꯇꯨꯅ ꯃꯌꯨꯝꯗ ꯆꯪꯈꯤ꯫ ꯊꯔꯣꯁꯨ ꯃꯌꯨꯝꯗ ꯆꯪꯗꯨꯅ ꯃꯃꯥ ꯌꯥꯏꯃꯕꯤꯗ ꯅꯣꯡꯂꯩꯃꯅ ꯐꯨꯔꯛꯄꯒꯤ ꯄꯥꯎꯗꯨ ꯇꯝꯂꯝꯃꯤ꯫ "ꯀꯩꯗꯧꯔꯦ ꯏꯁꯨ ꯊꯣꯏꯕꯤ? ꯅꯪꯅ ꯁꯥꯟꯅꯅꯤ ꯍꯥꯏꯗꯨꯅ ꯊꯣꯛꯈ꯭ꯔꯒ ꯑꯃꯨꯛ ꯀꯞꯇꯨꯅ ꯍꯜꯂꯛꯂꯕꯗꯤ?" "ꯑꯕꯣꯛ, ꯊꯔꯣꯅ ꯑꯩꯈꯣꯏ ꯏꯃꯥꯗꯣ ꯑꯔꯥꯞꯄ ꯈꯨꯜ ꯑꯃꯗ ꯃꯌꯨꯝ ꯄꯥꯟꯈ꯭ꯔꯦ ꯍꯥꯏ꯫ ꯑꯃꯨꯛ ꯍꯟꯅ ꯍꯜꯂꯛꯂꯔꯣꯏ꯫ ꯑꯇꯣꯞꯄ ꯑꯉꯥꯡ ꯑꯃꯒꯤ ꯃꯃꯥ ꯑꯣꯏꯈ꯭ꯔꯦ ꯍꯥꯏꯕ ꯆꯨꯝꯕ꯭ꯔꯥ, ꯑꯕꯣꯛ?" "ꯏꯁꯨꯁꯤꯗꯤꯅꯦ, ꯃꯤꯅ ꯍꯥꯏꯕꯕꯨ ꯍꯥꯏꯅꯤꯡꯕꯇ ꯍꯥꯏꯖꯁꯅꯨ꯫ ꯃꯤꯒꯤ ꯃꯆꯤꯜꯗꯤ ꯑꯩꯈꯣꯏꯅ ꯃꯦꯜꯂꯨꯕ ꯉꯝꯕ ꯅꯠꯇꯦ꯫ ꯑꯗꯨꯒꯤ ꯁꯔꯨꯛꯄꯨꯗꯤꯅꯦ, ꯑꯕꯣꯛꯀ ꯏꯪꯈꯣꯜꯗꯨꯝ ꯁꯨꯁꯤ ꯂꯥꯛꯑꯣ꯫" ꯉꯥꯏꯍꯥꯛꯀꯤ ꯃꯇꯨꯡ ꯁꯅꯥꯍꯟꯕꯤꯅ, "ꯏꯃꯥꯕꯣꯛ ꯃꯦꯝꯆꯥ, ꯏꯃꯥꯕꯣꯛ ꯃꯦꯝꯆꯥ, ꯅꯁꯨ ꯅꯨꯄꯤꯗꯣ ꯈꯔ ꯈꯔ ꯋꯥꯔꯛꯄꯤꯌꯨ꯫ ꯏꯃꯥꯕꯣꯛꯅ ꯋꯥꯔꯛꯄ ꯉꯝꯂꯦ ꯍꯥꯏꯔꯒꯅ ꯑꯩꯈꯣꯏꯅ ꯋꯥꯔꯛꯂꯛꯄ ꯇꯥꯕꯅꯤ꯫" "ꯏꯕꯦꯝꯃ ꯁꯅꯥꯍꯟꯕꯤ, ꯏꯁꯨ ꯊꯣꯏꯕꯤꯅ ꯅꯈꯣꯏꯗ ꯀꯌꯥꯃꯨꯛ ꯌꯥꯝꯅ ꯀꯥꯏꯔꯝꯃꯒꯦꯅꯦ?" "ꯅꯁꯨ ꯅꯨꯄꯤꯅꯦꯅ ꯇꯧꯔꯤꯗꯨꯅ ꯃꯃꯥꯟꯅꯕꯤ ꯃꯌꯥꯝ ꯁꯥꯟꯅꯃꯤꯟꯅꯕꯗ ꯀꯔꯤ ꯀꯔꯤ ꯈꯔ ꯍꯥꯏꯅꯕꯒꯤꯕꯨ ꯃꯥꯅ ꯉꯝꯂꯤꯕꯕꯨ ꯑꯩꯒꯤ ꯏꯆꯥꯅꯨꯄꯤ ꯊꯔꯣꯗꯣ ꯃꯁꯝꯒꯗꯣ ꯀꯣꯛ ꯀꯣꯛ ꯀꯣꯛꯈꯩ ꯐꯣꯏꯗꯠꯇꯨꯅ ꯊꯥꯔꯛꯏꯕꯅꯤꯅꯦ꯫" "ꯏꯕꯦꯝꯃ, ꯏꯁꯨꯅ ꯁꯣꯏꯈꯤꯕ ꯑꯗꯨꯒꯤ ꯁꯥꯎꯕꯤꯔꯅꯨ꯫ ꯏꯃꯥꯕꯣꯛꯅ ꯁꯤꯗꯒꯤꯗꯤ ꯏꯁꯨꯕꯨ ꯁꯣꯏꯗꯅ ꯃꯇꯨꯡ ꯃꯅꯥꯎ ꯑꯃꯨꯛ ꯍꯟꯅ ꯇꯧꯗꯅꯕ ꯋꯥꯔꯛꯑꯒꯦ꯫" ꯁꯅꯥꯍꯟꯕꯤ ꯁꯥꯎꯅ ꯊꯣꯛꯈꯤ꯫ ꯃꯦꯝꯆꯥꯁꯨ ꯃꯁꯨ ꯅꯨꯄꯤꯕꯨ ꯌꯦꯡꯗꯨꯅ ꯂꯩꯍꯧꯏ꯫ ꯇꯥꯊꯣꯠꯅ, "ꯃꯈꯣꯏ ꯃꯄꯥ, ꯅꯪꯒꯤ ꯅꯆꯥꯅꯨꯄꯥꯁꯦ ꯍꯤꯡꯆꯥꯕꯗꯧꯅ ꯑꯃꯨꯛ ꯑꯃꯨꯛ ꯇꯧꯏ꯫ ꯑꯩ ꯌꯥꯝ ꯍꯩꯅꯗꯦꯀꯣ꯫" ꯊꯦꯝꯕꯨꯡꯅ, "ꯃꯃꯥ, ꯏꯆꯥꯅꯨꯄꯥꯁꯦ ꯃꯊꯟꯇꯅꯤ ꯍꯥꯏꯗꯨꯅ ꯂꯨꯅ ꯇꯧꯕꯁꯤꯗ ꯁꯨꯝ ꯀꯦꯖꯗꯨꯅ ꯇꯧꯕꯅꯤꯗ꯫ ꯀꯔꯤꯁꯨ ꯈꯜꯂꯨꯅꯨ꯫" "ꯑꯗꯨ ꯐꯅ ꯑꯣꯏꯔꯁꯨꯅꯦ, ꯅꯨꯄꯥ, ꯃꯥꯒꯤ ꯇꯣꯉꯥꯟꯕ ꯃꯑꯣꯡ ꯑꯃ ꯂꯩꯀꯣ꯫ ꯑꯩꯗꯤ ꯍꯥꯏꯕꯤꯍꯧꯔꯤꯕꯁꯤꯅꯤ, ꯃꯥꯅ ꯆꯥꯎꯗ꯭ꯔꯤꯕ ꯐꯥꯎꯕ ꯂꯩꯃꯤꯟꯅꯔꯕꯗꯤ ꯑꯩꯈꯣꯏ ꯏꯕꯥꯅꯤ ꯅꯨꯡꯉꯥꯏꯕ ꯍꯥꯏꯕꯗꯤ ꯐꯪꯒꯗꯕ ꯃꯥꯟꯗꯦ꯫" ꯆꯍꯤ ꯈꯔꯒꯤ ꯃꯇꯨꯡꯅꯤ, ꯅꯨꯡꯂꯩꯃꯁꯨ ꯂꯩꯁꯥꯕꯤ ꯄꯨꯡꯀꯛ ꯐꯥꯔꯛꯂꯝꯃꯤ꯫ ꯃꯍꯥꯛ ꯃꯁꯛ ꯃꯇꯧ ꯌꯥꯝꯅ ꯐꯖꯕꯤ ꯂꯩꯁꯥꯕꯤ ꯃꯆꯥ ꯑꯃ ꯑꯣꯏꯔꯝꯃꯤ꯫ ꯑꯎꯕ ꯈꯨꯗꯤꯡꯅ ꯃꯍꯥꯛꯄꯨ ꯀꯜꯂꯛꯅꯔꯝꯃꯤ꯫ ꯅꯨꯡꯂꯩꯃ ꯅꯨꯃꯤꯗꯥꯡ ꯋꯥꯏꯔꯝ ꯑꯃ ꯏꯁꯤꯡ ꯄꯨꯜ ꯑꯃ ꯄꯥꯏꯗꯨꯅ ꯅꯨꯃꯤꯗꯥꯡꯒꯤ ꯆꯥꯛ ꯊꯣꯡꯅꯕ ꯍꯥꯏꯗꯅ ꯏꯁꯤꯡ ꯁꯣꯛꯄ ꯊꯣꯛꯂꯛꯂꯝꯃꯤ꯫ ꯈꯨꯜꯒꯤ ꯃꯧ ꯅꯍꯥ ꯈꯔꯁꯨ ꯏꯁꯤꯡ ꯁꯣꯛꯅꯔꯝꯃꯤ꯫ ꯃꯧ ꯑꯃꯅ, "ꯅꯨꯡꯂꯩꯃ, ꯅꯪꯕꯨ ꯏꯁꯤꯡ ꯁꯣꯛꯄ ꯊꯣꯛꯂꯛꯂꯤꯕ꯭ꯔꯣ?" "ꯍꯣꯏ, ꯏꯗꯣꯝꯆꯥ꯫" ꯑꯁꯤꯇꯃꯛ ꯈꯨꯝꯂꯝꯗꯨꯅ ꯅꯨꯡꯂꯩꯃꯗꯣ ꯏꯁꯤꯡꯗꯣ ꯁꯣꯛꯇꯨꯅ ꯆꯠꯈꯤ꯫ ꯃꯥꯒꯤ ꯃꯇꯨꯡꯗ ꯂꯩꯍꯧꯔꯤꯕ ꯈꯨꯜꯗꯨꯒꯤ ꯃꯧ ꯈꯔꯗꯨꯅ ꯑꯁꯨꯝꯅ ꯍꯥꯏꯅꯍꯧꯏ, "ꯅꯨꯡꯂꯩꯃꯁꯦ ꯑꯣꯟꯊꯣꯛꯅꯁꯨ ꯐꯖꯈ꯭ꯔꯦꯗ꯫" ꯃꯈꯣꯏꯁꯤꯡꯒꯤ ꯃꯔꯛꯇꯒꯤ ꯈꯔ ꯑꯍꯜ ꯑꯣꯏꯔꯕ ꯑꯃꯅ ꯈꯨꯝꯂꯛꯂꯝꯃꯤ, "ꯍꯣ ꯏꯕꯦꯝꯃ, ꯃꯁꯛ ꯐꯖꯕꯒꯤ ꯋꯥꯇꯅꯤ꯫ ꯀꯅꯥꯅ ꯈꯪꯕꯅꯣ, ꯈꯔ ꯂꯩꯔꯒ ꯃꯔꯝ ꯆꯠꯇ ꯃꯃꯥ ꯂꯧꯔꯛꯄꯁꯨ꯫ ꯍꯥꯏꯅꯕ ꯂꯩꯔꯤꯕꯁꯤꯅꯤ, ꯅꯨꯄꯤ ꯂꯧꯒꯦ ꯍꯥꯏꯔꯕꯗꯤ ꯃꯃꯥꯗ ꯌꯦꯡꯉꯨ ꯍꯥꯏꯅ ꯍꯥꯏꯅꯔꯤꯕꯗꯨꯅꯤ꯫" ꯑꯁꯨꯝꯅ ꯉꯥꯡꯅꯔꯤꯕ ꯈꯨꯗꯤꯡꯃꯛ ꯅꯨꯡꯂꯩꯃꯁꯨ ꯈꯪꯏ꯫ ꯑꯗꯨꯅ ꯉꯁꯤ ꯐꯥꯎꯕꯗ ꯅꯨꯄꯥ ꯑꯃꯠꯇꯒꯤ ꯅꯨꯡꯁꯤꯕ ꯃꯍꯥꯛꯅ ꯌꯥꯈꯤꯗꯦ꯫ ꯑꯗꯨꯕꯨ ꯃꯍꯥꯛꯁꯨ ꯃꯤꯅꯤ, ꯊꯃꯣꯏ ꯑꯃꯗꯤ ꯄꯥꯜꯂꯤꯕꯅꯤ꯫ ꯀꯔꯤꯒꯤ ꯐꯥꯎꯔꯝꯂꯣꯏ ꯑꯄꯥꯝꯕ ꯅꯨꯡꯁꯤꯕ? ꯑꯗꯨꯕꯨ ꯀꯟꯈ꯭ꯔꯦ ꯅꯨꯡꯂꯩꯃꯒꯤ ꯊꯃꯣꯏꯗꯣ꯫ ꯅꯣꯡꯃꯁꯨ ꯂꯩꯀꯥꯏ ꯑꯗꯨꯒꯤ ꯊꯧꯕ ꯀꯧꯕ ꯃꯔꯝ ꯌꯥꯝꯅ ꯃꯣꯛꯄ ꯅꯨꯄꯥ ꯑꯃ ꯂꯩꯔꯝꯃꯤ꯫ ꯊꯧꯕꯅ ꯅꯨꯡꯂꯩꯃꯕꯨ ꯌꯥꯝꯅ ꯅꯨꯡꯁꯤꯖꯔꯝꯃꯤ꯫ "ꯅꯨꯡꯂꯩꯃ, ꯏꯁꯤꯡ ꯁꯣꯛꯄ ꯊꯣꯛꯂꯛꯏꯔꯣ?" "ꯍꯣꯏ, ꯇꯥ ꯊꯧꯕ꯫ ꯇꯥ ꯊꯧꯕꯗꯤ ꯀꯗꯥꯏꯗ ꯆꯠꯂꯨꯏꯅꯣ?" "ꯑꯩꯁꯨ ꯁꯨꯝ ꯄꯨꯈ꯭ꯔꯤ ꯃꯄꯥꯜꯗ ꯍꯪꯆꯤꯠ ꯂꯥꯡꯕ ꯊꯣꯛꯂꯛꯄꯅꯤꯗ꯫ ꯑꯗꯣ ꯅꯨꯡꯂꯩꯃ, ꯑꯩꯅ ꯅꯪꯉꯣꯟꯗ ꯍꯥꯏꯕ ꯋꯥꯐꯝꯗꯨꯕꯨ ꯅꯪ ꯀꯩ ꯈꯜꯂꯤꯒꯦ?" "ꯏꯕꯨꯡ ꯊꯧꯕ, ꯑꯩꯗꯤ ꯂꯥꯏꯔꯕꯤ ꯃꯆꯥꯅꯤ꯫ ꯏꯕꯨꯡꯒꯤ ꯏꯃꯥ ꯄꯥꯕꯅ ꯑꯩꯕꯨ ꯃꯆꯥ ꯃꯃꯧ ꯑꯣꯏꯕ ꯀꯔꯤꯁꯨ ꯄꯥꯝꯂꯣꯏ꯫ ꯑꯗꯨꯅ ꯑꯩꯕꯨ ꯋꯥꯔꯧꯕꯤꯒꯅꯨ꯫ ꯄꯨꯟꯁꯤꯒꯤ ꯑꯣꯏꯅ ꯅꯆꯜꯗꯤ ꯁꯤꯒꯨꯝꯕ ꯂꯝꯕꯤꯁꯤꯗ ꯈꯣꯡ ꯊꯥꯡꯖꯤꯜꯂꯔꯣꯏ ꯍꯥꯏꯅ ꯈꯟꯖꯔꯦ꯫" ꯁꯤ ꯍꯥꯏꯔꯝꯗꯨꯅ ꯅꯨꯡꯂꯩꯃꯁꯨ ꯆꯠꯈꯤꯔꯝꯃꯤ꯫ ꯃꯕꯥꯅꯤꯅ ꯋꯥꯔꯤ ꯁꯥꯔꯤꯕꯗꯨ ꯎꯍꯧꯕ ꯅꯨꯄꯤ ꯑꯃꯅ ꯊꯧꯕꯒꯤ ꯃꯃꯥ ꯂꯩꯃꯗ ꯄꯥꯎ ꯍꯦꯟꯖꯤꯟꯅ ꯇꯝꯂꯝꯃꯤ꯫ "ꯈꯪꯉꯤꯗꯅ, ꯉꯁꯤ ꯍꯟꯗ ꯍꯜꯂꯛꯈꯤꯁꯅꯨ꯫ ꯃꯈꯣꯡ ꯃꯈꯨꯠꯇ ꯄꯨꯟꯁꯤꯜꯂꯒ ꯏꯃꯨꯡꯗ ꯊꯣꯡ ꯂꯣꯜꯂꯒ ꯊꯝꯒꯦ꯫ ꯍꯟꯖꯤꯟ ꯍꯟꯖꯤꯟꯅ ꯌꯥꯗꯦ, ꯄꯥꯝꯗꯦ ꯍꯥꯏꯕ ꯊꯕꯛꯇ ꯑꯅꯝ ꯀꯟꯕ ꯁꯥꯗꯅ꯫" ꯊꯧꯕ ꯅꯨꯡꯂꯩꯃꯅ ꯍꯥꯏꯔꯝꯂꯤꯕ ꯋꯥꯗꯨꯗ ꯊꯋꯥꯏ ꯅꯨꯡꯉꯥꯏꯇꯅ ꯆꯪꯂꯛꯂꯝꯃꯤ꯫ ꯂꯩꯃ ꯊꯧꯕ ꯆꯪꯂꯛꯄꯗꯨ ꯎꯕꯗ, "ꯍꯦ, ꯅꯪ ꯉꯥꯏꯈꯣ꯫ ꯑꯩꯅ ꯌꯥꯗꯦ, ꯄꯥꯝꯗꯦ ꯍꯥꯏꯕ ꯊꯕꯛꯁꯤꯗ ꯅꯪꯅ ꯑꯁꯨꯛ ꯌꯥꯝꯅ ꯃꯅꯨꯡ ꯀꯜꯂꯤꯕꯁꯤꯕꯨ ꯀꯔꯤꯒꯤꯅꯣ ꯍꯥ?" "ꯑꯁ, ꯀꯔꯤꯅꯣ ꯏꯃꯥ? ꯅꯣꯡꯃꯇ ꯍꯜꯂꯛꯄꯗ ꯍꯔꯥꯎ ꯍꯔꯥꯎ ꯇꯧꯗꯕꯁꯤꯕꯨ? ꯏꯃꯥꯒꯤ ꯃꯑꯣꯡꯁꯤꯗꯤ ꯑꯩ ꯌꯨꯝꯗꯒ ꯑꯃꯠꯇ ꯍꯜꯂꯛꯅꯤꯡꯗꯦꯀꯣ꯫" "ꯍꯜꯂꯛꯑꯅꯣ, ꯆꯠꯂꯣ, ꯆꯠꯈ꯭ꯔꯣ꯫ ꯋꯥꯔꯛꯇꯕꯤ, ꯑꯍꯜ ꯂꯃꯟ ꯄꯥꯟꯗꯕꯤꯒꯤ ꯏꯃꯨꯡꯗꯨꯗ ꯅꯪꯁꯨ ꯂꯩꯔꯨꯔꯣ꯫ ꯃꯃꯥ ꯃꯄꯥꯅ ꯉꯥꯡꯕ ꯍꯥꯏꯕꯁꯨ ꯂꯧꯗꯕ ꯃꯆꯥꯁꯤꯗꯤ꯫ ꯍꯩ, ꯑꯄꯪꯕ, ꯁꯛꯅ ꯆꯥꯕ ꯌꯥꯗꯕꯅꯤꯅꯦ꯫ ꯅꯨꯄꯤ ꯍꯥꯏꯕꯁꯤꯗꯤ ꯃꯔꯝ ꯆꯠꯇꯣ ꯌꯦꯡꯉꯣ, ꯈꯪꯉꯕ? ꯃꯔꯝ ꯆꯠꯇꯣ꯫" "ꯅꯠꯇꯦ ꯏꯃꯥ, ꯉꯁꯤ ꯐꯥꯎꯕꯗ ꯅꯨꯡꯂꯩꯃꯅ ꯀꯌꯥꯝ ꯀꯥꯏꯕ, ꯃꯤꯅ ꯉꯥꯡꯅꯕ ꯌꯥꯕ ꯀꯔꯤ ꯂꯝꯆꯠ ꯆꯠꯂꯝꯃꯒꯦ? ꯏꯃꯥꯅ ꯑꯗꯨꯛ ꯌꯥꯝꯅ ꯊꯤꯅ ꯃꯉꯣꯟꯗ ꯉꯥꯡꯂꯤꯕ ꯑꯗꯨꯕꯣ?" "ꯏꯁ, ꯏꯆꯥꯗꯤ ꯅꯨꯄꯤ ꯃꯤꯆꯪ ꯆꯪꯂꯤꯕ ꯀꯥꯏꯗꯨꯅꯤꯅꯦ ꯍꯥ? ꯂꯧꯕ ꯐꯥꯎꯕ ꯂꯧꯗ꯭ꯔꯤꯕ ꯅꯨꯄꯤꯗꯨꯒꯤ ꯃꯤꯆꯪ ꯆꯪꯂꯤꯕꯅꯦꯕ꯫ ꯂꯨꯍꯣꯡꯗꯅꯒ ꯂꯩꯔꯕꯗꯤ ꯅꯃꯥ ꯅꯄꯥꯒꯁꯦ ꯍꯥꯠꯄ ꯉꯝꯗꯧꯔꯤꯅꯦ ꯅꯪꯗꯤ꯫ ꯍꯩꯈ꯭ꯔꯦꯗꯀꯣ, ꯍꯩꯈ꯭ꯔꯦꯗ꯫ ꯀꯔꯤ ꯃꯍꯩꯕꯨ ꯄꯥꯏꯕꯅꯣ? ꯅꯨꯄꯥ ꯑꯁꯨꯛ ꯌꯥꯝꯅ ꯁꯨꯝꯕ ꯍꯩꯕꯁꯤꯕꯣ? ꯌꯥꯔꯣꯏꯌꯦ, ꯃꯃꯥꯒꯤ ꯃꯆꯥꯅꯤ꯫ ꯃꯃꯥꯗꯧꯅ ꯃꯔꯝ ꯆꯠ ꯃꯣꯠꯂꯝꯒꯅꯤ, ꯇꯨꯀꯠꯆꯩ꯫" "ꯑꯁ, ꯏꯃꯥ, ꯌꯥꯔꯦ꯫ ꯑꯩ ꯁꯨꯝ ꯁꯥꯎꯔꯛꯅꯕ ꯇꯧꯔꯛꯀꯅꯨ꯫ ꯉꯥꯏꯍꯥꯛꯇ ꯄꯣꯊꯥꯒꯦ ꯑꯩ꯫" ꯑꯁꯤ ꯍꯥꯏꯔꯝꯗꯨꯅ ꯊꯧꯕꯗꯣ ꯏꯃꯨꯡꯗ ꯁꯥꯎꯅ ꯆꯪꯈꯤ꯫ ꯂꯩꯃꯁꯨ ꯉꯥꯡ ꯉꯥꯡꯗꯨꯅ ꯊꯣꯛꯂꯛꯏ꯫ ꯑꯗꯨꯒ ꯅꯨꯡꯂꯩꯃꯒꯤ ꯃꯌꯨꯝ ꯇꯝꯅ ꯂꯥꯛꯂꯝꯃꯤ꯫ ꯊꯧꯕꯗꯤ ꯃꯃꯥ ꯂꯩꯃꯅ ꯇꯧꯔꯤꯕ ꯑꯗꯨ ꯀꯔꯤꯁꯨ ꯈꯪꯂꯝꯗꯦ꯫ "ꯌꯨꯝꯁꯤꯕꯨ ꯃꯤ ꯂꯩꯕ꯭ꯔꯣ? ꯀꯅꯥ ꯀꯅꯥ ꯂꯩꯒꯦ?" "ꯀꯔꯤ ꯍꯥꯏꯒꯦ ꯏꯃꯥꯕꯣꯛ? ꯀꯥꯈꯠꯄꯤꯔꯛꯑꯣ꯫" "ꯅꯪꯒꯤ ꯁꯤꯒꯨꯝꯕ ꯃꯐꯝ ꯃꯔꯥꯡ ꯈꯪꯗꯕ ꯃꯥꯡꯒꯣꯜꯁꯤꯗ ꯈꯣꯡꯁꯦ ꯅꯦꯠꯄ ꯐꯥꯎ ꯍꯪꯒꯣꯏ, ꯈꯪꯉꯕ꯭ꯔꯥ? ꯑꯩꯅ ꯃꯐꯝꯁꯤꯗ ꯂꯥꯛꯂꯤꯕꯁꯦ ꯅꯪꯅ ꯏꯆꯥ ꯅꯨꯄꯥꯒꯤ ꯑꯁꯥ ꯇꯧꯔꯤꯕꯗꯣ ꯊꯥꯗꯣꯛꯎ꯫ ꯑꯄꯪꯕ ꯏꯆꯥꯕꯨ ꯂꯥꯡ ꯊꯥꯛꯇꯨꯅ ꯐꯥꯒꯦ ꯈꯟꯒꯅꯨ ꯏꯕꯦꯝꯃ꯫" "ꯍꯥꯏꯕꯤꯔꯤꯕ ꯑꯁꯤꯕꯨ ꯏꯃꯥꯕꯣꯛ, ꯏꯕꯨꯡ ꯊꯧꯕ ꯏꯕꯥꯅꯤꯒꯤ ꯃꯔꯛꯇ ꯃꯕꯨꯡ ꯃꯆꯜꯒꯤ ꯃꯔꯤ ꯅꯠꯇꯕ ꯃꯈꯜ ꯑꯃꯠꯇꯒꯤ ꯃꯔꯤ ꯂꯩꯅꯖꯗꯦ꯫" "ꯍꯩ ꯆꯤꯟꯊꯤꯕꯤ, ꯇꯧꯉꯝꯕꯤ, ꯏꯪꯖ ꯇꯞꯆꯕꯅ ꯁꯥꯔꯤꯕ, ꯅꯨꯄꯥ ꯐꯥꯕꯅ ꯍꯩꯔꯤꯕ, ꯏꯆꯥ ꯅꯨꯄꯥꯒꯤ ꯃꯔꯜ ꯃꯊꯨꯝ ꯃꯌꯥꯝꯁꯦ ꯎꯕꯗ ꯅꯃꯤꯠ ꯅꯅꯥ ꯊꯛꯀꯠꯇꯨꯅ ꯏꯆꯥ ꯐꯥꯒꯦ ꯀꯁꯨ ꯍꯣꯠꯅꯔꯤ꯫ ꯅꯪꯅ ꯈꯜꯂꯤꯕ ꯋꯥꯈꯜꯗꯣ ꯂꯩꯃ ꯑꯩ ꯂꯩꯔꯤꯉꯩꯗꯗꯤ ꯑꯣꯏꯊꯣꯛꯂꯣꯏ꯫" "ꯂꯩꯃ, ꯀꯔꯤꯅꯣ ꯅꯪꯅ ꯏꯁꯨꯗ ꯉꯁꯥꯏꯗꯒꯤ ꯉꯥꯡꯂꯤꯕ ꯋꯥꯉꯥꯡ ꯁꯉꯥꯡ ꯃꯌꯥꯝꯗꯣ ꯍꯥ? ꯑꯩꯒꯤ ꯏꯁꯨꯅ ꯀꯌꯥꯝ ꯑꯔꯥꯟꯕ ꯂꯤꯆꯠ ꯆꯠꯂꯝꯃꯦ? ꯆꯠꯂꯣ, ꯅꯌꯨꯝꯗ ꯅꯪꯅ ꯄꯉꯥꯡ ꯉꯥꯡ ꯄꯪꯁꯛ ꯁꯛ ꯇꯧꯕꯗꯣ ꯃꯐꯝꯁꯤꯗ ꯌꯥꯅꯤ ꯈꯟꯒꯅꯨ꯫" "ꯏꯅꯦꯗꯤ ꯑꯍꯜ ꯑꯣꯏꯔꯕꯅꯤꯅ ꯏꯅꯦꯅ ꯅꯁꯨ ꯅꯨꯄꯤꯅ ꯆꯠꯂꯤꯕ ꯂꯤꯆꯠꯁꯦ ꯀꯔꯤꯁꯨ ꯈꯪꯕꯤꯔꯝꯃꯔꯣꯏꯌꯦ꯫ ꯅꯨꯄꯥ ꯐꯥꯕ ꯌꯥꯝ ꯍꯩꯗꯧꯔꯤ꯫ ꯅꯁꯨꯁꯦ ꯋꯥꯔꯛꯄꯤꯌꯨ ꯈꯔ꯫" ꯁꯤ ꯍꯥꯏꯗꯨꯅ ꯐꯦꯠ ꯍꯥꯏꯗꯣꯛꯇꯨꯅ ꯆꯠꯈ꯭ꯔꯦ꯫ "ꯑꯕꯣꯛ, ꯑꯩ ꯂꯥꯟꯗꯕꯅꯤ꯫ ꯑꯩ ꯂꯥꯟꯗꯤꯌꯦ ꯑꯕꯣꯛ꯫ ꯏꯃꯥ ꯏꯄꯥ ꯂꯩꯇꯕ ꯑꯩꯁꯤꯕꯨ ꯁꯪꯁꯥꯔꯁꯤꯗ ꯍꯤꯡꯕꯗ ꯑꯁꯨꯛ ꯋꯥꯕ꯭ꯔꯥ? ꯃꯃꯥ ꯃꯄꯥ ꯂꯩꯇꯕ ꯈꯨꯗꯤꯡ ꯑꯩꯒꯨꯝꯅ ꯆꯩꯅꯥ ꯐꯪꯂꯝꯒꯗ꯭ꯔꯥ?" "ꯏꯁꯨ ꯊꯣꯏꯕꯤ, ꯑꯕꯣꯛꯅ ꯏꯁꯨꯒꯤ ꯄꯨꯛꯆꯦꯜ ꯈꯪꯉꯤꯅꯦ꯫ ꯀꯞꯀꯅꯨꯁꯦ꯫ ꯏꯁꯨꯅ ꯀꯔꯤꯒꯤ ꯊꯧꯅꯥ ꯂꯩꯇꯕꯒꯨꯝ ꯀꯞꯀꯅꯤ? ꯏꯁꯨꯒꯤ ꯑꯕꯣꯛ ꯂꯩꯔꯤꯕꯁꯤꯗꯤ꯫ ꯂꯥꯛꯅꯤꯡꯕ ꯂꯥꯛꯁꯅꯨ꯫ ꯑꯕꯣꯛꯅ ꯏꯁꯨꯒꯤꯗꯃꯛ ꯂꯦꯞꯀꯅꯤ꯫" ꯑꯁꯨꯝꯅ ꯃꯁꯨ ꯃꯕꯦꯟꯗꯣ ꯀꯞꯃꯤꯟꯅꯔꯝꯃꯤ꯫ ꯅꯨꯃꯤꯠ ꯈꯔꯒꯤ ꯃꯇꯨꯡ ꯂꯥꯛꯄꯅ, "ꯄꯥꯕ! ꯍꯣ ꯄꯥꯕ! ꯀꯥꯏꯗ ꯂꯩꯒꯦ? ꯑꯩꯅ ꯀꯧꯔꯤꯁꯤꯕꯨ ꯇꯥꯗ꯭ꯔꯣ ꯄꯥꯕ? ꯅꯣꯏ ꯂꯣꯏꯅ ꯁꯤꯔꯕꯣ ꯍꯥ?" "ꯃꯁꯤꯒꯤ ꯄꯥꯄꯤꯁꯦ ꯑꯃꯨꯛ ꯀꯧꯔꯛꯂꯦ꯫ ꯀꯔꯤ ꯑꯃꯨꯛ ꯍꯥꯏꯔꯛꯇꯧꯔꯤꯕ? ꯈꯨꯝꯍꯧꯗ꯭ꯔꯕꯗꯤ ꯑꯃꯨꯛ ꯌꯨꯝ ꯑꯁꯦ ꯃꯩꯒ ꯊꯥꯒꯦ ꯍꯥꯏꯗꯧꯔꯤꯕꯅꯤꯅꯦ ꯇꯧꯔꯤꯁꯦ꯫ ꯀꯩꯗꯧꯔꯒꯦꯅꯦ ꯏꯕꯨꯡꯉꯣ? ꯅꯪ ꯄꯥꯕꯁꯤꯗ ꯂꯩꯌꯦ꯫ ꯑꯃꯨꯛ ꯀꯧꯕꯗ ꯁꯠ ꯁꯠ ꯈꯨꯝꯃꯛꯄ ꯌꯥꯗꯕ꯭ꯔꯣ? ꯑꯩꯅ ꯉꯁꯤ ꯁꯥꯎꯔꯛꯇꯅꯅꯦ, ꯄꯥꯕꯅ ꯄꯥꯏꯔꯤꯕ ꯌꯣꯝꯄꯥꯛꯇꯣ ꯃꯨꯜꯂꯒ ꯃꯤ ꯍꯥꯠꯀꯅꯤꯀꯣ꯫" "ꯏꯕꯨꯡꯉꯣ, ꯅꯪꯒꯤ ꯄꯥꯕꯗ ꯑꯗꯨꯒꯨꯝꯕ ꯋꯥ ꯍꯥꯏꯒꯅꯨ꯫ ꯐꯠꯇꯦꯅꯦ ꯅꯪꯕꯣ꯫" "ꯍꯦ ꯐꯠꯇꯕꯤ ꯅꯨꯄꯤ, ꯑꯩꯕꯨ ꯅꯨꯡꯁꯨ ꯅꯨꯡꯁꯤꯗꯅ ꯅꯨꯡꯁꯤꯕ ꯁꯥꯔꯒ ꯅꯪꯒꯤ ꯅꯨꯄꯥ ꯐꯠꯇꯕꯁꯤꯁꯨ ꯑꯩꯅ ꯍꯥꯠꯈ꯭ꯔꯅꯤ ꯄꯥꯈꯠꯇꯅ ꯑꯩꯕꯨ ꯊꯦꯝꯂꯤꯕ ꯍꯥ? ꯄꯤꯛꯂꯤꯉꯩꯗꯒꯤ ꯅꯪꯒꯤ ꯅꯇꯥꯗꯣ ꯑꯩꯅ ꯂꯣꯏꯅ ꯈꯪꯉꯤ꯫ ꯑꯩꯅ ꯍꯥꯠꯅꯤꯡꯉꯛꯄ ꯅꯨꯃꯤꯠꯇꯗꯤꯅꯦ, ꯑꯇꯣꯝꯕꯤ ꯄꯣꯛꯇꯕꯤ ꯏꯃꯥ ꯅꯪ ꯍꯥꯟꯅ ꯍꯥꯠꯇꯣꯏꯅꯤ ꯈꯪꯉꯨ꯫ ꯄꯥꯕ, ꯁꯦꯜ ꯈꯔ ꯄꯤꯔꯛꯑꯣ꯫" "ꯀꯩꯗꯧꯅꯕ ꯁꯦꯜꯅꯣꯅꯦ ꯏꯕꯨꯡꯉꯣ?" "ꯄꯤꯔꯛꯑꯣ ꯍꯥꯏꯗꯤ ꯁꯠ ꯁꯠ ꯄꯤꯔꯛꯑꯣ, ꯊꯦꯡꯉꯕꯅꯦ꯫" ꯊꯦꯝꯕꯨꯡꯁꯨ ꯃꯆꯥꯅꯨꯄꯥꯒꯤ ꯁꯛꯇꯥꯗꯨꯗ ꯑꯣꯟꯁꯤꯟꯅꯕ ꯀꯤꯔꯗꯨꯅ ꯁꯦꯜ ꯈꯔ ꯂꯧꯊꯣꯛꯇꯨꯅ ꯄꯤ꯫ ꯁꯦꯜꯗꯨ ꯄꯨꯔꯒ ꯂꯥꯛꯄꯁꯨ ꯊꯣꯛꯈꯤ꯫ ꯂꯥꯛꯄ ꯊꯣꯛꯈꯤꯕꯒ ꯇꯥꯊꯣꯠꯅ, "ꯅꯪꯒꯤ ꯅꯆꯥꯅꯨꯄꯥꯁꯦ ꯂꯝꯁꯤ ꯁꯤꯔꯒ ꯐꯔꯒꯗꯕꯅꯤ꯫ ꯑꯁꯨꯛ ꯌꯥꯝꯅ ꯐꯠꯇꯕꯁꯤꯕꯨ ꯀꯩꯅꯣ? ꯑꯩꯅ ꯅꯪ ꯑꯣꯏꯔꯝꯃꯕꯗꯤ ꯅꯍꯥꯟ ꯍꯥꯠꯇꯣꯛꯈ꯭ꯔꯅꯤ ꯈꯪꯉꯕ? ꯑꯩꯅ ꯄꯥꯡꯒꯜ ꯈꯔ ꯁꯣꯟꯕ ꯅꯨꯄꯤ ꯑꯣꯏꯕꯁꯤꯗ ꯁꯨꯝ ꯇꯧꯁꯤꯟꯅꯔꯒ ꯂꯩꯕꯩ ꯋꯥꯅꯤ꯫ ꯇꯣ, ꯑꯗꯨꯗꯅꯤ ꯅꯆꯥꯅꯨꯄꯥꯁꯤꯅ ꯄꯣꯛꯇꯕꯤ ꯏꯃꯥꯅ ꯑꯗꯨꯝ ꯍꯥꯏꯔꯤꯕꯗꯣ꯫ ꯑꯩꯁꯨ ꯐꯨꯅꯤꯡꯂꯤꯕꯅꯤꯅꯦ꯫ ꯃꯥꯒꯤ ꯃꯤꯍꯨꯜ ꯃꯇꯥꯁꯤꯗ ꯀꯤꯗꯅ ꯇꯧꯕꯩ ꯋꯥꯅꯤꯅꯦ ꯅꯪꯕꯣ꯫" "ꯀꯤꯅꯤꯌꯦ, ꯃꯈꯣꯏ ꯃꯄꯥꯗꯤ ꯆꯥꯛꯇꯅꯤ ꯕꯣꯔꯥ ꯕꯣꯔꯥ ꯆꯥꯕ ꯉꯝꯕ꯫ ꯑꯩꯅꯦ, ꯃꯁꯤꯒꯤ ꯆꯟꯗꯥꯟꯒꯤ ꯑꯉꯥꯡꯁꯤꯒ ꯂꯩꯃꯤꯟꯅꯒꯗꯕꯒꯤ ꯁꯔꯨꯛ ꯁꯤꯖꯅꯤꯡꯉꯦꯀꯣ꯫ ꯆꯠꯐꯝ ꯃꯐꯝ ꯑꯃꯠꯇ ꯂꯩꯇꯕꯒꯤ ꯈꯥꯡꯉꯕꯅꯤ꯫ ꯑꯇꯣꯞꯄ ꯅꯨꯄꯥꯗ ꯌꯨꯝ ꯑꯃꯨꯛ ꯄꯥꯟꯖꯈ꯭ꯔꯒꯦꯁꯨ ꯍꯅꯨꯔꯦ꯫ ꯏꯁꯛꯁꯤꯁꯨ ꯄꯥꯡꯗꯕ ꯅꯉꯣꯟꯗ ꯂꯩꯕꯗꯒꯤ ꯂꯣꯏꯅ ꯊꯤꯖꯤꯜꯂꯦ꯫" "ꯍꯦꯔꯥ ꯃꯃꯥ, ꯑꯗꯨꯗꯤ ꯍꯥꯏꯅꯨ ꯅꯪꯁꯨ ꯀꯣ꯫ ꯆꯠꯂꯣ, ꯏꯆꯥꯅꯨꯄꯥ ꯍꯜꯂꯛꯇ꯭ꯔꯤꯉꯩ ꯆꯥꯛ ꯊꯣꯡꯗꯨꯅ ꯄꯨꯛ ꯊꯟꯅ ꯆꯥꯍꯧꯁꯤ꯫ ꯅꯠꯇ꯭ꯔꯕꯗꯤ ꯃꯥꯒꯤ ꯂꯥꯟꯗ ꯑꯃꯨꯛ ꯆꯥꯔꯝ ꯊꯛꯂꯝ ꯈꯪꯉꯔꯣꯏꯕ꯫ ꯆꯥꯕ ꯆꯥꯕ ꯑꯗꯨꯝ ꯆꯥꯕꯗ ꯈꯜꯂꯒ ꯂꯩꯌꯨ ꯅꯪꯗꯤ꯫" ꯂꯥꯛꯄꯗꯣ ꯃꯃꯥꯟꯅꯕꯁꯤꯡꯒ ꯁꯒꯣꯜ ꯇꯣꯡꯗꯨꯅ ꯑꯔꯥꯞ ꯑꯔꯥꯞꯄ ꯈꯨꯜꯁꯤꯡꯗ ꯀꯣꯏꯕ ꯆꯠꯂꯝꯃꯤ꯫ ꯂꯥꯛꯄ ꯊꯕꯛ ꯌꯥꯝꯅ ꯁꯨꯅꯤꯡꯗꯦ, ꯑꯗꯨꯒ ꯃꯕꯨꯛꯁꯨ ꯌꯥꯝꯅ ꯐꯠꯂꯝꯗꯦ꯫ ꯃꯈꯣꯏꯒꯤ ꯏꯃꯨꯡꯁꯦ ꯆꯥꯕ ꯊꯛꯄ ꯋꯥꯠꯇꯅ ꯅꯨꯡꯉꯥꯏꯕ ꯑꯣꯏꯔꯝꯃꯤ꯫ ꯃꯍꯥꯛꯅ ꯃꯄꯥ ꯑꯃꯗꯤ ꯃꯃꯥ ꯑꯇꯣꯝꯕꯤꯗ ꯃꯇꯝ ꯄꯨꯝꯕꯗ ꯍꯥꯠꯀꯅꯤ, ꯐꯨꯒꯅꯤ ꯍꯥꯏꯅ ꯀꯤꯍꯟ ꯀꯤꯍꯟꯗꯨꯅ ꯁꯦꯜ ꯂꯧꯔꯝꯃꯤ꯫ ꯃꯃꯥ ꯑꯇꯣꯝꯕꯤ ꯑꯃꯗꯤ ꯃꯄꯥꯁꯨ ꯂꯥꯛꯄꯕꯨ ꯀꯤꯕꯅ ꯀꯔꯤꯁꯨ ꯍꯥꯏꯔꯝꯗꯦ꯫ ꯂꯥꯛꯄꯅ ꯁꯨꯝ ꯈꯨꯜ ꯈꯨꯜꯁꯤꯡꯗ ꯁꯒꯣꯜ ꯇꯣꯡꯗꯨꯅ ꯀꯣꯏꯔꯛꯄꯗ ꯅꯣꯡꯃ ꯅꯨꯡꯂꯩꯃꯕꯨ ꯂꯥꯛꯄ ꯑꯃꯗꯤ ꯃꯍꯥꯛꯀꯤ ꯀꯥꯡꯕꯨꯅ ꯎꯔꯝꯃꯤ꯫ "ꯏꯇꯥꯎ ꯇꯣꯝꯕ, ꯑꯥꯗ ꯃꯁꯛ ꯃꯇꯧ ꯐꯖꯈ꯭ꯔꯕꯤ ꯂꯩꯁꯥꯕꯤ ꯑꯃ ꯃꯈꯨꯠꯇ ꯏꯁꯤꯡ ꯄꯨꯟ ꯄꯥꯏꯗꯨꯅ ꯆꯠꯂꯤꯕꯁꯤ ꯎꯕꯗ ꯂꯥꯛꯄ ꯑꯩꯒꯤ ꯊꯃꯣꯏꯁꯦ ꯐꯥꯖꯤꯟ ꯄꯨꯟꯁꯤꯟꯕ ꯉꯝꯗꯅ ꯃꯊꯨꯝ ꯃꯔꯥꯡ ꯍꯧꯔꯦ꯫" ꯃꯃꯥꯟꯅꯕ ꯑꯃꯅ, "ꯍꯣꯏꯅꯦ ꯏꯇꯥꯎ, ꯑꯁꯨꯛ ꯐꯖꯕ ꯂꯩꯁꯥꯕꯤꯗꯤ ꯈꯨꯜ ꯀꯌꯥ ꯀꯣꯏꯅ ꯆꯠꯂꯛꯂꯕꯁꯨ ꯑꯃꯨꯛꯇꯁꯨ ꯎꯗ꯭ꯔꯤ꯫ ꯍꯦꯂꯣꯏ ꯑꯇꯣꯝꯕꯤꯒ ꯍꯥꯏꯕꯗꯣ ꯑꯣꯏꯔꯕ ꯖꯥꯠꯂꯥ? ꯑꯩꯈꯣꯏꯕꯨ ꯍꯦꯂꯣꯏ ꯑꯇꯣꯝꯕꯤꯅ ꯆꯦꯟꯕ ꯍꯥꯏꯕꯗꯣ ꯑꯣꯏꯔꯝꯒꯗꯕ ꯃꯥꯜꯂꯦ꯫ ꯃꯥꯒꯤ ꯅꯤꯡꯊꯤꯕꯤ ꯁꯛꯇꯝꯁꯤ ꯎꯔꯒ ꯃꯅꯥꯛꯇꯗ ꯆꯤꯡꯁꯤꯟꯕꯒꯨꯝ ꯇꯧꯔꯦ꯫" ꯃꯃꯥꯟꯅꯕ ꯑꯃꯅ, "ꯀꯔꯤ ꯍꯥꯏꯕ? ꯑꯩꯈꯣꯏꯕꯨ ꯍꯦꯂꯣꯏꯅ ꯆꯦꯜꯂꯦ ꯍꯥꯏꯕ? ꯍꯣꯏ ꯏꯃꯥ, ꯅꯆꯥꯕꯨ ꯍꯦꯂꯣꯏꯒꯤ ꯃꯈꯨꯠꯇꯒꯤ ꯑꯃꯨꯛꯇꯗꯤ ꯀꯟꯕꯤꯌꯨꯕ꯫" "ꯇꯥꯅꯤꯡꯗꯦ꯫ ꯀꯔꯤꯅꯣ? ꯀꯥꯟꯅꯗꯦ꯫ ꯁꯛꯍꯦꯟꯕꯤ ꯂꯩꯁꯥꯕꯤꯁꯤ ꯑꯩꯒꯤ ꯑꯣꯏꯗꯕ ꯌꯥꯗꯕꯅꯤ꯫ ꯏꯇꯥꯎ ꯁꯥ, ꯃꯃꯤꯡ ꯍꯪꯉꯨꯁꯤ ꯂꯥꯛꯑꯣ꯫" "ꯁꯛꯍꯦꯟꯕꯤ, ꯀꯔꯤꯒꯨꯝꯕ ꯑꯃꯇ ꯍꯪꯖꯒꯦꯕ꯫" ꯅꯣꯡꯂꯩꯃ ꯅꯨꯄꯥꯁꯤꯡꯗꯨꯅ ꯃꯉꯣꯟꯗ ꯇꯧꯔꯛꯂꯤꯕ ꯏꯔꯥꯡꯗꯣ ꯈꯪꯂꯗꯨꯅ ꯍꯩꯅꯗꯅ ꯂꯩꯊꯣꯛꯅꯕ ꯍꯣꯠꯅꯔꯝꯃꯤ꯫ ꯃꯃꯥꯟꯅꯕ ꯑꯃꯅ, "ꯏꯇꯥꯎ ꯂꯥꯛꯄ, ꯁꯛꯍꯦꯟꯕꯤ ꯅꯨꯖꯥꯁꯦ ꯃꯔꯣꯜ ꯊꯣꯛꯇꯕ꯭ꯔꯥ, ꯃꯅꯥ ꯄꯪꯕ꯭ꯔꯥ ꯑꯃꯗꯤ ꯇꯧꯕ ꯃꯥꯜꯂꯤꯗ꯫" "ꯅꯠꯇꯦ, ꯁꯛꯍꯦꯜꯂꯕꯤ, ꯅꯁꯛ ꯐꯖꯕꯒꯤ ꯅꯥꯄꯜꯂꯣ? ꯂꯥꯏꯊꯣꯛ ꯑꯃꯨꯛꯇ ꯂꯣꯏ ꯍꯥꯏꯕ ꯑꯃꯁꯨ ꯂꯩꯕꯅꯤꯀꯣ꯫" "ꯏꯇꯥꯎ ꯁꯥ, ꯅꯇꯩꯃꯅꯤꯅꯦ, ꯕꯦꯕꯥꯔ ꯀꯥꯏꯕ ꯍꯧꯅꯗꯦꯀꯣ, ꯅꯣꯏꯁꯤꯃ꯫" ꯃꯃꯥꯟꯅꯕ ꯑꯃꯅ ꯑꯃꯨꯛ, "ꯑꯣ, ꯁꯣꯏꯔꯦ, ꯁꯣꯏꯔꯦ, ꯏꯇꯩꯃ꯫" ꯃꯈꯣꯏꯅ ꯎꯁꯤꯠ ꯊꯑꯣꯏꯗꯅ ꯀꯔꯦꯝꯅꯕ ꯋꯥ ꯀꯌꯥ ꯍꯥꯏꯔꯕꯁꯨ, ꯅꯣꯡꯂꯩꯃꯅ ꯀꯔꯤꯁꯨ ꯄꯥꯎꯈꯨꯝ ꯑꯃꯠꯇ ꯄꯤꯔꯝꯗꯅ ꯃꯌꯨꯝꯗ ꯆꯪꯈꯤꯔꯝꯃꯤ꯫ "ꯏꯁꯨ ꯊꯣꯏꯕꯤ, ꯀꯅꯥ ꯀꯅꯥꯅꯣ ꯅꯨꯄꯥ ꯃꯆꯥ ꯈꯔ ꯊꯣꯡꯒꯥꯜꯗ ꯂꯦꯞꯇꯨꯅ ꯂꯩꯔꯤꯕ ꯑꯁꯤꯕꯨ? ꯂꯩꯀꯥꯏꯒꯤ ꯅꯍꯥ ꯃꯆꯥꯁꯤꯡꯂꯥ?" "ꯑꯕꯣꯛ, ꯉꯥꯎꯁꯤꯟꯅꯕ ꯑꯉꯥꯡꯁꯤꯡ ꯑꯣꯏꯔꯝꯒꯅꯤ꯫ ꯃꯁꯛꯁꯨ ꯑꯃꯠꯇ ꯈꯪꯗꯦ꯫" "ꯏꯁꯨ ꯊꯣꯏꯕꯤ, ꯅꯪꯒꯤꯅꯤ ꯍꯥꯏꯕꯗ ꯁꯣꯜꯂꯕ ꯑꯕꯣꯛ ꯅꯠꯇꯅ ꯅꯕꯨꯡ ꯑꯃ, ꯅꯧꯄ꯭ꯋꯥ ꯑꯃ ꯂꯩꯕ ꯅꯠꯇꯦ꯫ ꯑꯗꯨꯅ ꯂꯝ ꯍꯦꯟꯕ ꯄꯥꯈꯪ ꯃꯆꯥꯁꯤꯡꯅ ꯂꯛꯅꯔꯛꯄ, ꯉꯥꯡꯅꯕꯗ ꯃꯤꯒꯤ ꯊꯃꯣꯏ ꯅꯥꯕ ꯋꯥ ꯈꯨꯝꯕ ꯌꯥꯗꯦꯀꯣ꯫ ꯐꯖꯕ ꯋꯥꯍꯩꯇꯅ ꯈꯨꯝꯒꯗꯕꯅꯤꯀꯣ꯫" "ꯑꯕꯣꯛ, ꯑꯩꯁꯨ ꯂꯣꯏꯅ ꯈꯪꯉꯤ꯫ ꯀꯩꯝꯇ ꯈꯟꯒꯅꯨ꯫ ꯑꯗꯨꯒ ꯀꯔꯤꯒꯤꯁꯨ ꯑꯕꯣꯛ ꯏꯕꯥꯅꯤ ꯋꯥꯈꯜ ꯁꯣꯟꯊꯒꯗꯧꯔꯤꯕꯅꯣ? ꯑꯩꯈꯣꯏꯅ ꯉꯁꯤ ꯐꯥꯎꯕꯗ ꯀꯅꯥꯗꯁꯨ ꯂꯥꯟꯗ꯭ꯔꯤꯁꯤꯗꯤ꯫ ꯑꯗꯨꯒ ꯑꯕꯣꯛ, ꯑꯩꯒꯤꯗꯤ ꯑꯕꯣꯛ ꯂꯩꯔꯤꯉꯩꯗ ꯀꯅꯥꯁꯨ ꯀꯤꯗꯦ꯫" ꯁꯤ ꯍꯥꯏꯔꯝꯗꯨꯅ ꯅꯣꯡꯂꯩꯃꯗꯣ ꯏꯃꯨꯡꯗ ꯆꯪꯗꯨꯅ ꯆꯥꯛ ꯊꯣꯡꯅꯕ ꯁꯦꯝ ꯁꯥꯕ ꯍꯧꯔꯝꯃꯤ꯫ "ꯏꯇꯥꯎ ꯃꯌꯥꯝ, ꯐꯖꯩꯗ꯫ ꯍꯧꯖꯤꯛꯀꯤ ꯅꯨꯖꯥꯗꯨꯗꯤ ꯃꯁꯥꯅ ꯌꯥꯗ꯭ꯔꯁꯨ ꯑꯩꯒꯤ ꯑꯣꯏꯅꯕ ꯎꯄꯥꯏ ꯊꯤꯗꯕ ꯌꯥꯗꯦ꯫" ꯃꯃꯥꯟꯅꯕ ꯑꯃꯅ, "ꯍꯦꯔꯥ, ꯃꯥꯒꯨꯝꯕꯅ ꯌꯥꯗꯕ ꯌꯥꯄꯣꯟꯇꯦꯅꯦ꯫ ꯅꯨꯄꯤꯒꯤ ꯃꯇꯥꯅꯤꯗ ꯏꯇꯥꯎ꯫ ꯏꯇꯥꯎ ꯂꯥꯛꯄ, ꯌꯥꯗꯤ ꯌꯥꯅꯤꯡꯕ, ꯌꯥꯗꯕꯗꯤ ꯁꯥꯕ꯫ ꯃꯣꯏꯁꯨ ꯋꯥꯔꯤ ꯄꯣꯠꯅꯤꯗ꯫ ꯑꯩꯈꯣꯏꯁꯨ ꯈꯔ ꯇꯥꯟꯅꯕꯤꯔꯒ ꯂꯣꯏꯔꯦꯗꯅ, ꯑꯗꯨꯝ ꯌꯥꯔꯛꯀꯅꯤ꯫" "ꯏꯇꯥꯎ, ꯑꯩꯈꯣꯏꯒꯤ ꯈꯨꯟꯒ ꯃꯐꯝꯁꯤꯒꯁꯨ ꯂꯥꯞꯅꯕꯅꯤꯅ, ꯃꯐꯝꯁꯤꯗ ꯁꯛꯍꯦꯜꯂꯕꯤ ꯅꯨꯖꯥꯁꯤꯅ ꯌꯥꯔꯛꯇ꯭ꯔꯤ ꯐꯥꯎꯕ ꯃꯇꯝ ꯈꯔꯗꯤ ꯂꯩꯅꯤꯡꯉꯤ꯫" "ꯑꯗꯨꯅ ꯐꯒꯅꯤ ꯏꯇꯥꯎ꯫ ꯑꯗꯨꯕꯨ ꯌꯨꯝ ꯊꯥꯗꯣꯛꯑꯒ ꯑꯇꯣꯞꯄ ꯈꯨꯜ ꯑꯃꯗ ꯂꯩꯕ ꯍꯥꯏꯕꯁꯦ ꯁꯦꯜꯗꯤ ꯈꯔ ꯆꯪꯅꯤ꯫ ꯑꯗꯨꯅ ꯀꯔꯝ ꯇꯧꯕ? ꯑꯩꯈꯣꯏꯗꯤ ꯊꯕꯛ ꯁꯨꯗꯨꯅ ꯁꯦꯜ ꯇꯥꯟꯕꯁꯨ ꯇꯟꯕ ꯉꯥꯛꯇ꯫" "ꯁꯦꯜꯒꯤꯗꯤ ꯀꯔꯤꯁꯨ ꯈꯜꯂꯨꯅꯨ꯫ ꯃꯐꯝꯁꯤꯗ ꯑꯩꯈꯣꯏꯅ ꯂꯩꯇꯥꯅ ꯂꯩꯕ ꯌꯥꯅꯕ ꯁꯨꯗꯅ ꯆꯥꯕ ꯄꯥꯝꯕ ꯅꯣꯏꯒꯨꯝꯕ, ꯏꯍꯦ, ꯅꯠꯇꯦ, ꯅꯨꯡꯉꯥꯏꯕ ꯄꯥꯝꯕ ꯃꯤ ꯍꯥꯏꯕ, ꯑꯗꯨꯒꯨꯝꯕ ꯑꯃ ꯊꯤꯔꯒ ꯁꯛꯍꯦꯜꯂꯕꯤ ꯂꯩꯁꯥ ꯑꯁꯤꯒꯤ ꯃꯔꯝ ꯑꯃꯗꯤ ꯃꯥꯕꯨ ꯑꯩꯒꯤ ꯀꯔꯝꯅ ꯑꯣꯏꯒꯅꯤ ꯍꯥꯏꯕ ꯇꯥꯟꯅꯅꯕ ꯅꯨꯄꯥ ꯑꯃ ꯍꯥꯟꯅ ꯇꯤꯟꯅꯔꯁꯤ꯫" ꯁꯤ ꯍꯥꯏꯅꯗꯨꯅ ꯂꯥꯛꯄꯁꯨ ꯃꯌꯨꯝꯗ ꯍꯜꯂꯛꯂꯝꯃꯤ꯫ "ꯏꯃꯥ! ꯏꯃꯥ! ꯍꯣꯏ ꯏꯃꯥ! ꯁꯤꯔꯕꯣ? ꯀꯧꯕꯒ ꯑꯃꯠꯇ ꯈꯨꯝꯗ꯭ꯔꯤꯁꯤꯕꯣ?" ꯆꯟꯗꯥꯟꯁꯦ ꯑꯃꯨꯛ ꯍꯜꯂꯛꯂꯤꯅꯤ꯫ ꯅꯣꯡ ꯅꯤꯅꯤꯗ ꯅꯨꯡꯉꯥꯏꯕ ꯍꯦꯛ ꯐꯪꯗꯦꯗꯀꯣ꯫ "ꯍꯣ, ꯇꯥꯔꯦ, ꯇꯥꯔꯦ꯫ ꯅꯪ ꯍꯜꯂꯛꯂꯕꯣ?" "ꯏꯃꯥ ꯁꯥꯕꯤ, ꯑꯩ ꯆꯥꯛ ꯌꯥꯝ ꯂꯥꯝꯃꯦ꯫ ꯆꯠꯂꯣ, ꯆꯥꯛ ꯊꯤꯔꯛꯑꯣ꯫" "ꯑꯍꯥ, ꯆꯥꯛ ꯍꯥꯏꯕ? ꯆꯥꯛꯇꯤ ꯑꯃꯠꯇ ꯂꯩꯇ꯭ꯔꯦ꯫ ꯅꯪ ꯄꯥꯕꯅ ꯂꯣꯏꯅ ꯆꯥꯊꯣꯛꯈ꯭ꯔꯦꯅꯦ꯫" "ꯀꯔꯤ? ꯂꯩꯇ꯭ꯔꯦꯕ? ꯆꯥꯎ, ꯆꯥꯎ꯫ ꯍꯅꯨꯕ ꯍꯅꯨꯕꯤ ꯅꯕꯥꯅꯤꯗꯪꯅꯦ꯫ ꯅꯊꯤꯕꯣꯡꯗꯣ ꯍꯥꯎꯅ ꯍꯥꯎꯅ ꯆꯥꯎꯀꯣ ꯅꯣꯏ꯫" ꯊꯦꯝꯕꯨꯡ ꯃꯆꯥꯅꯨꯄꯥꯒ ꯃꯥꯒꯤ ꯅꯨꯄꯤ ꯇꯥꯊꯣꯠꯀꯅ ꯃꯥꯡꯒꯣꯜꯗ ꯉꯥꯡꯅꯔꯤꯕꯗꯨ ꯇꯥꯕꯗ ꯆꯪꯕ ꯇꯟꯗꯨꯅ ꯌꯦꯅꯈꯥꯗ ꯂꯨꯝꯗꯨꯅ ꯂꯩꯔꯝꯃꯤ꯫ ꯇꯥꯊꯣꯠꯅ ꯎꯔꯗꯨꯅ, "ꯃꯈꯣꯏ ꯄꯥꯕꯨꯡ, ꯑꯗꯨꯗ ꯀꯔꯤ ꯂꯨꯝꯕꯤꯔꯤꯕꯅꯣ? ꯅꯆꯥꯅꯨꯄꯥ ꯍꯜꯂꯛꯂꯦ ꯂꯥꯛꯑꯣ꯫" "ꯑꯍꯥ, ꯏꯆꯥ ꯍꯜꯂꯛꯂꯦ ꯍꯥꯏꯕ? ꯏꯆꯥꯕꯨ ꯀꯔꯤ ꯀꯔꯤ ꯈꯨꯜ ꯌꯧꯔꯨꯔꯒꯦꯅꯦ?" "ꯕꯥꯕꯥ, ꯋꯥꯀꯣꯏ ꯁꯨꯗꯨꯅ ꯂꯩꯔꯅꯨ꯫ ꯑꯩ ꯊꯕꯛ ꯊꯦꯡꯂꯦ꯫ ꯁꯦꯜ ꯈꯔ ꯌꯥꯝꯅ ꯄꯤꯔꯛꯑꯣ ꯍꯟꯗꯛꯇꯤ꯫" "ꯁꯦꯜ ꯄꯥꯝꯂꯛꯂꯕ ꯀꯥꯟꯗꯇꯅꯤ ꯅꯪꯅ ꯌꯨꯝ ꯅꯤꯡꯁꯤꯡꯂꯛꯂꯤꯕꯁꯦ꯫ ꯊꯕꯛꯁꯨ ꯃꯅꯥ ꯑꯃꯠꯇ ꯁꯨꯅꯤꯡꯗꯦ꯫ ꯁꯦꯜ ꯅꯤꯕꯅ ꯀꯜꯂꯤꯕ꯫ ꯂꯩꯇꯦ, ꯂꯩꯇꯦ꯫ ꯁꯦꯜꯒ ꯑꯃꯠꯇ ꯍꯟꯗꯛꯇꯤ꯫" "ꯕꯥꯕꯥ, ꯄꯤꯔꯔꯣꯏ꯫" "ꯂꯩꯇꯦꯅꯦ ꯏꯄꯥꯒꯤ ꯏꯕꯨꯡꯉꯣ ꯅꯪꯕꯣ꯫ ꯐꯩ, ꯐꯩ꯫ ꯑꯗꯨꯗꯤ ꯑꯩꯅ ꯌꯨꯝꯁꯦ ꯊꯨꯒꯥꯏꯔꯒ ꯑꯔꯩꯕ ꯁꯦꯜ ꯃꯈꯩ ꯄꯨꯗꯨꯅ ꯆꯠꯄ ꯇꯥꯔꯦꯗꯅ꯫" "ꯃꯈꯣꯏ ꯃꯄꯥ, ꯑꯔꯩꯕ ꯄꯨꯝꯕ ꯂꯣꯏꯅ ꯃꯥꯡꯕ ꯇꯥꯔꯦ꯫ ꯑꯃꯨꯛꯇ ꯄꯤꯈꯣꯕ꯫" "ꯏꯄꯥꯒꯤ ꯂꯥꯛꯄ, ꯑꯗꯨꯝ ꯇꯧꯅꯨꯅꯦ ꯅꯪꯕꯣ꯫ ꯏꯄꯥ ꯄꯤꯔꯒꯦꯁꯦ꯫" ꯂꯥꯛꯄ ꯎꯄꯨꯁꯤꯡꯗꯣ ꯐꯀꯥꯏꯗꯨꯅ ꯁꯦꯜ ꯑꯃꯗꯤ ꯃꯃꯥꯇꯣꯟ ꯇꯥꯊꯣꯠꯀꯤ ꯑꯔꯩꯕ ꯁꯅꯥ ꯂꯤꯛ ꯄꯨꯝꯕ ꯄꯨꯗꯨꯅ ꯆꯠꯈꯤꯔꯝꯃꯤ꯫ ꯇꯥꯊꯣꯠ ꯑꯃꯗꯤ ꯊꯦꯝꯕꯨꯡ ꯀꯔꯤꯁꯨ ꯍꯥꯏꯖꯕ ꯉꯝꯖꯗ ꯀꯞꯇꯨꯅ ꯂꯩꯍꯧꯔꯝꯃꯤ꯫ ꯃꯊꯪꯒꯤ ꯅꯨꯃꯤꯠꯅꯤ꯫ ꯅꯣꯡꯂꯩꯃꯒꯤ ꯈꯨꯜ ꯑꯗꯨꯗ ꯂꯥꯛꯄ ꯑꯃꯗꯤ ꯃꯍꯥꯛꯀꯤ ꯃꯔꯨꯞꯁꯤꯡ ꯑꯗꯣ ꯑꯃꯨꯛ ꯍꯟꯅ ꯃꯇꯝ ꯈꯔ ꯂꯩꯅꯕꯒꯤꯗꯃꯛꯇ ꯂꯥꯛꯂꯝꯃꯤ꯫ ꯃꯈꯣꯏꯅ ꯁꯨꯝ ꯊꯤꯔꯛꯄꯗ ꯈꯨꯜ ꯑꯗꯨꯒꯤ ꯈ꯭ꯋꯥꯏꯗꯒꯤ ꯇꯟꯕ ꯊꯣꯝꯕ ꯀꯧꯕ ꯅꯨꯄꯥ ꯑꯃꯒ ꯊꯦꯡꯅꯔꯝꯃꯤ꯫ "ꯏꯇꯥꯎ ꯊꯣꯝꯕ, ꯃꯇꯝ ꯈꯔ ꯑꯩꯈꯣꯏ ꯏꯇꯥꯎꯒꯤꯗ ꯂꯩꯖꯒꯦ꯫ ꯑꯩꯈꯣꯏꯅ ꯂꯩꯔꯤꯕ ꯃꯇꯝ ꯈꯔꯗꯨꯗ ꯆꯪꯒꯗꯕ ꯆꯥꯅꯕ ꯄꯨꯝꯕ ꯑꯩꯈꯣꯏꯅ ꯄꯨꯊꯣꯛꯆꯒꯦ, ꯏꯇꯥꯎꯒꯤꯁꯨ ꯌꯥꯎꯅ꯫" "ꯌꯥꯏꯅꯦ ꯏꯇꯥꯎ, ꯑꯗꯨꯗꯤ ꯌꯥꯝꯅ ꯐꯕ ꯋꯥꯅꯤ꯫ ꯑꯩꯍꯥꯛꯁꯨ ꯏꯊꯟꯇꯅꯤ ꯂꯩꯔꯤꯕꯁꯦ, ꯑꯗꯨꯅ ꯏꯇꯥꯎ ꯃꯌꯥꯝꯒ ꯄꯨꯟꯅ ꯍꯦꯛ ꯂꯩꯃꯤꯟꯅꯕ ꯍꯥꯏꯕꯗꯨꯅꯤ꯫" ꯑꯁꯨꯝꯅ ꯅꯨꯃꯤꯠꯁꯤꯗꯒꯤ ꯂꯥꯛꯄ ꯑꯗꯣ ꯅꯨꯡꯂꯩꯃꯒꯤ ꯈꯨꯜꯗ ꯂꯩꯕ ꯍꯧꯈꯤ꯫ ꯅꯨꯡꯊꯤꯜ ꯑꯃ ꯅꯨꯡꯂꯩꯃꯗꯣ ꯃꯕꯣꯛꯁꯨ ꯃꯁꯥ ꯉꯝꯂꯛꯂꯝꯗꯦ꯫ ꯅꯨꯡꯂꯩꯃꯒꯤ ꯃꯕꯣꯛꯅ ꯉꯝꯂꯤꯕ ꯃꯇꯝꯗꯗꯤ ꯂꯧꯔꯥꯡ ꯁꯨꯗꯨꯅ, ꯃꯤꯒꯤ ꯌꯨꯝ ꯌꯨꯝꯗ ꯆꯪꯗꯨꯅ ꯊꯕꯛ ꯁꯨꯗꯨꯅ, ꯏꯪꯈꯣꯜ ꯀꯣꯏꯗꯨꯅ ꯁꯦꯜ ꯇꯥꯟꯗꯨꯅ ꯅꯨꯡꯂꯩꯃꯕꯨ ꯀꯔꯤꯁꯨ ꯇꯧꯍꯜꯂꯝꯗꯦ꯫ ꯑꯗꯨꯕꯨ ꯍꯧꯖꯤꯛꯇꯤ ꯃꯦꯝꯆꯥꯁꯨ ꯃꯁꯥ ꯉꯝꯗ꯭ꯔꯕꯅꯤꯅ ꯃꯕꯣꯛꯅ ꯇꯧꯔꯝꯕ ꯊꯕꯛ ꯄꯨꯝꯕ ꯅꯨꯡꯂꯩꯃꯅ ꯇꯧꯕ ꯇꯥꯔꯝꯃꯤ꯫ ꯊꯣꯝꯕꯒ ꯊꯪꯅꯕꯗ ꯏꯅꯥꯛ ꯌꯥꯝꯅ ꯈꯨꯟꯕ ꯃꯇꯩ ꯃꯅꯥꯎ ꯑꯃ ꯂꯩꯔꯝꯃꯤ꯫ ꯃꯇꯩ ꯃꯅꯥꯎ ꯑꯗꯨꯒꯤ ꯃꯆꯥꯁꯤꯡ ꯁꯦꯟꯅꯕ ꯅꯨꯡꯂꯩꯃꯅ ꯂꯥꯛꯂꯝꯃꯤ꯫ ꯂꯥꯛꯄ ꯁꯨꯃꯥꯡꯗ ꯐꯝꯗꯨꯅ ꯂꯩꯔꯤꯉꯩꯗ ꯅꯨꯡꯂꯩꯃꯕꯨ ꯎꯔꯝꯃꯤ꯫ "ꯏꯇꯥꯎ ꯊꯣꯝꯕ, ꯊꯪꯅꯕꯒꯤ ꯌꯨꯝꯗ ꯑꯉꯥꯡ ꯂꯧꯔꯤꯕ ꯁꯛꯍꯦꯟꯕꯤ ꯂꯩꯁꯥ ꯑꯁꯤꯕꯨ ꯀꯅꯥꯅꯣ?" "ꯑꯣ, ꯑꯁꯤꯔꯣ ꯏꯇꯥꯎ? ꯑꯩꯈꯣꯏ ꯈꯨꯜꯁꯤꯗꯒꯤꯅꯤ꯫ ꯃꯔꯥꯏꯕꯛ ꯊꯤꯈ꯭ꯔꯕꯤ ꯅꯨꯄꯤ ꯃꯆꯥꯅꯤꯗ꯫ ꯃꯍꯥꯛ ꯄꯣꯛꯄ ꯅꯨꯃꯤꯠꯇꯨꯃꯛꯇꯗ ꯃꯍꯥꯛꯀꯤ ꯄꯥꯕꯁꯨ ꯏꯁꯤꯡꯗ ꯇꯥꯗꯨꯅ ꯂꯩꯈꯤꯗ꯭ꯔꯦ ꯍꯥꯏ꯫ ꯑꯗꯨꯒ ꯃꯍꯥꯛꯀꯤ ꯃꯃꯥꯗꯨꯅ ꯑꯔꯥꯞꯄ ꯈꯨꯜ ꯑꯃꯗ ꯃꯌꯨꯝ ꯄꯥꯟꯈ꯭ꯔꯦ ꯍꯥꯏ꯫ ꯍꯧꯖꯤꯛꯅ ꯃꯕꯣꯛꯀ ꯃꯥꯒꯈꯛ ꯇꯔꯛ ꯇꯔꯛ ꯍꯤꯡꯂꯤꯕꯅꯤ꯫ ꯃꯥꯅ ꯁꯤꯗ ꯂꯥꯛꯂꯤꯕꯁꯦ ꯑꯗꯨꯗꯤ ꯊꯕꯛ ꯁꯨꯕ ꯂꯥꯛꯂꯤꯕꯅꯤꯅꯦ꯫" ꯁꯤ ꯍꯥꯏꯗꯨꯅ ꯎꯁꯤꯠꯇꯕ ꯃꯤꯅꯣꯛ ꯑꯃ ꯅꯣꯛꯇꯨꯅ ꯁꯦꯜ ꯄꯤꯗꯨꯅ ꯅꯨꯡꯂꯩꯃꯕꯨ ꯊꯦꯝꯕ ꯌꯥꯒꯅꯤ ꯍꯥꯏꯅ ꯈꯜꯂꯝꯃꯤ꯫ ꯅꯨꯃꯤꯠꯇꯨꯗꯒꯤ ꯍꯧꯅ ꯂꯥꯛꯄꯅ ꯅꯨꯡꯂꯩꯃꯒꯤ ꯑꯁꯦꯡꯕ ꯇꯥꯟꯖꯥ ꯉꯥꯏꯗꯨꯅ ꯂꯩꯈꯤ꯫ ꯑꯗꯨꯒ ꯅꯣꯡꯃꯒꯤ ꯂꯝꯕꯤꯗ ꯆꯠꯄ ꯈꯨꯗꯤꯡ ꯂꯥꯛꯄꯅ ꯅꯨꯡꯂꯩꯃꯕꯨ ꯅꯨꯡꯁꯤ ꯇꯠꯇꯅ ꯍꯥꯏꯔꯝꯃꯤ꯫ ꯅꯨꯡꯂꯩꯃꯗꯤ ꯂꯥꯛꯄꯒꯤ ꯎꯁꯤꯠꯇꯕ ꯋꯥꯉꯥꯡ, ꯑꯩ ꯃꯉꯥꯏꯔꯦ ꯆꯠꯄ ꯂꯤꯆꯠ, ꯏꯀꯥꯏꯕ ꯈꯪꯗꯕ ꯑꯅꯝ ꯀꯟꯕ ꯃꯑꯣꯡꯁꯤꯡꯗꯣ ꯌꯥꯝꯅ ꯍꯩꯅꯔꯝꯗꯦ꯫ "ꯅꯨꯡꯂꯩꯃ, ꯅꯪ ꯋꯥꯈꯜ ꯃꯨꯟꯅ ꯈꯜꯂꯨꯗ꯫ ꯅꯕꯣꯛꯅꯤꯅ ꯍꯅꯨꯕꯤ ꯑꯃ ꯂꯩꯔꯤꯕꯗꯨꯅ ꯍꯌꯦꯡ ꯍꯪꯆꯤꯠꯇ ꯃꯉꯥꯏꯔꯦ ꯁꯤꯈꯤꯗꯧꯕ꯫ ꯅꯊꯟꯇ ꯀꯔꯝꯅ ꯂꯩꯍꯧꯒꯅꯤ? ꯑꯩꯅ ꯍꯥꯏꯕ ꯌꯥꯔꯗꯤ ꯅꯪꯒꯤ ꯑꯋꯥꯕ ꯑꯃꯠꯇꯁꯨ ꯑꯩꯅ ꯂꯩꯍꯜꯂꯣꯏ꯫ ꯅꯈꯨꯠꯇ ꯍꯥꯝꯗꯨꯅ ꯄꯤꯖꯒꯗꯧꯔꯤꯕꯅꯤ꯫" "ꯇꯥ ꯂꯥꯛꯄ, ꯋꯥ ꯉꯥꯡꯕꯗ ꯋꯥꯈꯜ ꯈꯔ ꯈꯔ ꯈꯟꯊꯕꯤꯌꯨ꯫ ꯇꯥꯒꯦ ꯍꯥꯏꯅ ꯇꯥꯕꯅꯤ꯫ ꯅꯪꯅ ꯉꯥꯡꯂꯤꯕ ꯈꯨꯗꯤꯡ ꯈꯨꯝꯗ꯭ꯔꯦ ꯃꯇꯥꯒꯨꯝ꯫ ꯄꯪꯌꯥ ꯌꯥꯅꯤ ꯈꯟꯕꯗꯣ ꯊꯥꯗꯣꯛꯄꯤꯌꯨ꯫ ꯁꯨꯝ ꯍꯦꯟꯖꯤꯜꯂꯛꯂꯕꯗꯤ ꯂꯩꯀꯥꯏ ꯄꯥꯜꯂꯤ ꯍꯥꯏꯕꯁꯨ ꯀꯥꯎꯕꯤꯒꯅꯨ꯫" "ꯀꯔꯤ? ꯂꯩꯀꯥꯏꯑꯕ? ꯅꯣꯏ ꯂꯩꯀꯥꯏꯁꯤꯅ ꯑꯩꯉꯣꯟꯗ ꯀꯩꯗꯧꯗꯧꯔꯤꯒꯦ ꯍꯥ? ꯅꯪꯁꯨ ꯑꯩꯅ ꯂꯧꯅꯤꯡꯕ ꯃꯇꯝꯗ ꯂꯧꯕ ꯉꯝꯃꯤ ꯍꯥꯏꯕꯁꯤꯁꯨ ꯀꯥꯎꯗꯕ ꯐꯩ꯫" ꯁꯤ ꯍꯥꯏꯔꯝꯗꯨꯅ ꯂꯥꯛꯄꯗꯨ ꯍꯟꯈꯤ꯫ ꯂꯩꯀꯥꯏꯒꯤ ꯎꯍꯧꯕ ꯌꯥꯎꯕ ꯃꯤꯁꯤꯡꯅ ꯅꯣꯡꯂꯩꯃꯕꯨ ꯊꯤꯅ ꯊꯤꯅ ꯉꯥꯡꯅꯗꯨꯅ ꯅꯣꯛꯅꯔꯝꯃꯤ꯫ ꯀꯅꯥ ꯂꯩꯖꯗ꯭ꯔꯦ, ꯇꯨꯁꯣꯟꯅ ꯍꯤꯡꯂꯦ ꯃꯇꯥꯒꯨꯝ ꯍꯥꯏꯅꯤꯡꯕ ꯉꯥꯡꯅꯤꯡꯕꯇ ꯍꯥꯏꯅꯕꯤ꯫ ꯅꯣꯡꯂꯩꯃꯁꯨ ꯃꯕꯣꯛꯅ ꯅꯥꯕꯗꯨꯗ ꯋꯥꯈꯜ ꯌꯥꯝꯅ ꯁꯣꯟꯊꯔꯝꯃꯤ꯫ ꯃꯍꯥꯛ ꯄꯥꯈꯠꯄꯁꯨ ꯄꯣꯛꯂꯝꯃꯤ꯫ ꯈꯨꯜ ꯑꯗꯨꯗꯒꯤ ꯑꯃꯥꯏꯕ ꯑꯃ ꯀꯧꯗꯨꯅ ꯃꯕꯣꯛ ꯃꯦꯝꯆꯥꯕꯨ ꯌꯦꯡꯍꯟꯗꯨꯅ ꯍꯤꯗꯥꯛ ꯁꯦꯝꯗꯨꯅꯁꯨ ꯄꯤꯊꯛꯂꯝꯃꯤ꯫ "ꯏꯁꯨ ꯊꯣꯏꯕꯤ, ꯅꯪꯕꯨ ꯍꯜꯂꯛꯂꯕ꯭ꯔꯣ?" "ꯍꯣꯏ, ꯍꯜꯂꯛꯂꯦ ꯑꯕꯣꯛ꯫ ꯑꯕꯣꯛ, ꯑꯩ ꯆꯥꯛ ꯊꯣꯡꯂꯛꯂꯒꯦꯀꯣ, ꯑꯗꯨꯒ ꯆꯥꯊꯣꯛꯅꯕ꯫" "ꯏꯁꯨꯁꯦ ꯋꯥꯔꯝꯃꯅꯤ꯫ ꯑꯍꯜ ꯑꯣꯏꯔꯕ ꯅꯕꯣꯛꯅ ꯏꯁꯨꯒꯤ ꯃꯇꯦꯡꯁꯨ ꯑꯃꯠꯇ ꯄꯥꯡꯕ ꯉꯝꯗ꯭ꯔꯦ꯫ ꯏꯁꯨ ꯊꯣꯏꯕꯤ, ꯅꯪꯕꯨ ꯑꯕꯣꯛꯄꯨ ꯅꯪꯒꯤ ꯅꯅꯤꯡ ꯊꯨꯡꯍꯟꯕ ꯉꯝꯗꯦ ꯍꯥꯏꯅ ꯋꯥꯔꯧꯕ꯭ꯔꯣ?" "ꯑꯕꯣꯛ, ꯑꯗꯨꯝꯅ ꯍꯥꯏꯔꯤꯕ ꯀꯔꯤꯒꯤꯅꯣ? ꯑꯩꯒꯤꯗꯤ ꯑꯕꯣꯛꯅ ꯄꯨꯝꯅꯃꯛꯅꯤ꯫ ꯏꯃꯥꯁꯨꯅꯤ, ꯏꯄꯥꯁꯨꯅꯤ꯫ ꯑꯩꯅ ꯄꯤꯛꯂꯤꯉꯩ ꯏꯃꯥ ꯍꯜꯂꯛꯇꯦ ꯍꯥꯏꯅ ꯀꯞꯄꯗ ꯑꯕꯣꯛꯅ ꯑꯩꯕꯨ ꯄꯣꯗꯨꯅ ꯊꯦꯝꯈꯤꯕ꯫ ꯑꯩꯕꯨ ꯑꯍꯜ ꯑꯣꯏꯔꯕ ꯃꯆꯥ ꯃꯧꯒꯤ ꯁꯦꯕꯥꯗ ꯅꯨꯡꯉꯥꯏꯅ ꯄꯣꯊꯥꯒꯗꯧꯕ ꯑꯕꯣꯛꯅ ꯄꯣꯊꯥꯕꯒꯤ ꯃꯍꯨꯠꯇ ꯄꯤꯛꯂꯤꯉꯩꯗꯒꯤ ꯑꯩꯕꯨ ꯆꯥꯎꯅꯕ ꯋꯥꯅ ꯌꯣꯛꯄꯤꯔꯛꯄꯒꯤ ꯂꯃꯟꯗꯤ ꯅꯁꯨꯅ ꯃꯄꯣꯛ ꯇꯔꯦꯠꯇꯁꯨ ꯁꯤꯡꯕ ꯉꯝꯂꯔꯣꯏ ꯑꯕꯣꯛ꯫" "ꯏꯁꯨ ꯊꯣꯏꯕꯤ, ꯑꯕꯣꯛꯁꯦ ꯍꯟꯗꯛꯇꯤ ꯐꯒꯠꯂꯛꯀꯗꯕꯁꯨ ꯂꯩꯇ꯭ꯔꯦ꯫ ꯅꯪꯅ ꯅꯥꯏꯇꯣꯝ ꯀꯔꯝꯅ ꯂꯩꯍꯧꯒꯗꯕ ꯈꯟꯕꯗ ꯑꯕꯣꯛꯇꯤ ꯃꯄꯨꯒꯤ ꯈꯨꯌꯥꯗ ꯆꯪꯖꯕ ꯉꯝꯗꯕ ꯍꯥꯏꯕꯗꯨ ꯑꯣꯏꯔꯦꯅꯦ꯫ ꯑꯕꯣꯛ, ꯑꯩꯕꯨ ꯊꯥꯗꯣꯛꯇꯨꯅ ꯆꯠꯄ ꯁꯨꯡꯌꯥ ꯌꯥꯔꯣꯏ꯫ ꯑꯩ ꯀꯅꯥꯒ ꯂꯩꯍꯧꯗꯣꯏꯅꯣ? ꯑꯩꯅ ꯑꯕꯣꯛꯄꯨ ꯑꯐꯕ ꯃꯥꯏꯕ ꯀꯧꯗꯨꯅ ꯂꯥꯌꯦꯡꯍꯟꯒꯅꯤ꯫ ꯑꯕꯣꯛꯄꯨ ꯁꯣꯏꯗꯅ ꯅꯥꯕ ꯐꯍꯟꯒꯅꯤ꯫" ꯃꯁꯨ ꯃꯕꯦꯟꯗꯣ ꯑꯗꯨꯝꯅ ꯅꯨꯡꯁꯤꯕ ꯋꯥꯔꯤ ꯀꯌꯥ ꯁꯥꯗꯨꯅ ꯀꯞꯃꯤꯟꯅꯔꯝꯃꯤ꯫ ꯅꯨꯃꯤꯠ ꯈꯔꯒꯤ ꯃꯇꯨꯡꯗ ꯅꯨꯃꯤꯗꯥꯡꯒꯤ ꯃꯇꯝꯅꯤ꯫ ꯂꯥꯛꯄꯗꯣ ꯅꯣꯡꯂꯩꯃꯒꯤ ꯌꯦꯅꯈꯥꯗ ꯂꯨꯝꯗꯨꯅ ꯂꯩꯔꯤ꯫ ꯅꯣꯡꯂꯩꯃꯁꯨ ꯆꯥꯛ ꯍꯦꯟꯖꯥꯡ ꯊꯣꯡꯗꯨꯅ ꯃꯕꯣꯛꯄꯨ ꯄꯤꯖꯗꯨꯅ ꯃꯥꯁꯨ ꯆꯥꯊꯣꯛꯂꯝꯃꯤ꯫ ꯇꯥꯟꯖꯥꯗꯨꯗ ꯂꯥꯛꯄꯅ, "ꯀꯅꯥ ꯀꯅꯥ ꯂꯩꯒꯦ? ꯊꯣꯡꯁꯦ ꯍꯥꯡꯉꯨ꯫ ꯃꯤ ꯂꯩꯇ꯭ꯔꯣ? ꯅꯣꯡꯂꯩꯃ, ꯊꯣꯡꯁꯦ ꯍꯥꯡꯉꯨ꯫" ꯅꯨꯡꯂꯦꯝꯕ ꯆꯤꯡꯅꯅ, "ꯀꯅꯥꯅꯣ? ꯅꯨꯃꯤꯗꯥꯡꯁꯤꯗ? ꯌꯥꯔꯒꯗꯤ ꯍꯌꯦꯡ ꯅꯣꯡꯉꯥꯜꯂꯕ ꯃꯇꯝꯗ ꯑꯣꯏꯅ ꯂꯥꯛꯄꯤꯌꯣ꯫ ꯊꯣꯡꯁꯦ ꯍꯥꯡꯉꯣ, ꯌꯥꯗ꯭ꯔꯗꯤ ꯊꯨꯒꯥꯏꯔꯛꯑꯒꯦ꯫" "ꯏꯁꯨ ꯊꯣꯏꯕꯤ, ꯃꯄꯥꯜꯗ ꯊꯣꯡ ꯊꯤꯜꯂꯤꯕ ꯑꯁꯤꯕꯨ ꯀꯅꯥꯕꯨ ꯑꯣꯏꯔꯤꯕꯖꯥꯠꯅꯣ? ꯑꯃꯨꯛꯇ ꯌꯦꯡꯉꯨꯗꯅ꯫" "ꯍꯥꯡꯉꯔꯣꯏ ꯍꯥꯏꯕ꯭ꯔꯣ ꯊꯣꯡꯁꯦ? ꯑꯗꯨ ꯑꯣꯏꯔꯗꯤ꯫" ꯁꯤ ꯍꯥꯏꯗꯨꯅ ꯂꯥꯛꯄꯅ ꯊꯣꯡꯗꯣ ꯊꯨꯒꯥꯏꯔꯒ ꯆꯪꯂꯛꯂꯝꯃꯤ꯫ "ꯍꯩ, ꯀꯅꯥꯅꯣ ꯍꯥ? ꯅꯨꯃꯤꯗꯥꯡꯗ ꯅꯨꯄꯤ ꯉꯥꯛꯇ ꯂꯩꯕ ꯏꯃꯨꯡꯗ ꯊꯣꯡ ꯅꯝꯈꯥꯏꯗꯨꯅ ꯆꯪꯂꯛꯂꯤꯕ ꯅꯪ ꯀꯅꯥꯅꯣ? ꯂꯩꯀꯥꯏ ꯇꯥꯅꯕ ꯂꯥꯎꯗ꯭ꯔꯤꯉꯩ ꯌꯥꯝꯅ ꯊꯨꯅ ꯃꯐꯝ ꯑꯁꯤ ꯊꯥꯗꯣꯛꯇꯨꯅ ꯆꯠꯍꯧꯔꯣ꯫ ꯀꯔꯤ? ꯍꯅꯨꯕꯤ, ꯁꯤꯒꯗꯕ ꯍꯌꯦꯡꯗ ꯉꯥꯏꯔꯕ ꯅꯪꯅ ꯂꯩꯀꯥꯏ ꯇꯥꯅꯕ ꯂꯥꯎꯒꯗꯧꯔꯤꯕ?" ꯁꯤ ꯍꯥꯏꯗꯨꯅ ꯂꯥꯛꯄꯗꯣ ꯀꯔꯦꯝꯅꯅ ꯅꯣꯛꯂꯝꯃꯤ꯫ ꯑꯗꯨꯒ ꯂꯥꯛꯄ ꯃꯃꯥꯟꯅꯕ ꯑꯃꯗ ꯑꯣꯟꯁꯤꯟꯗꯨꯅ, "ꯏꯇꯥꯎ, ꯍꯅꯨꯕꯤ ꯑꯁꯦ ꯂꯣꯏꯁꯤꯜꯂꯨ꯫" ꯋꯥꯍꯩꯗꯨ ꯇꯥꯕꯗ ꯅꯨꯡꯂꯩꯃ ꯃꯈꯨꯠꯇ ꯊꯥꯡ ꯑꯃ ꯄꯥꯏꯗꯨꯅ ꯂꯥꯛꯄꯒꯤ ꯃꯅꯥꯛ ꯇꯝꯅ ꯆꯪꯁꯤꯜꯂꯛꯂꯝꯃꯤ꯫ ꯑꯗꯨꯒ ꯃꯥꯒꯤ ꯃꯃꯤꯠꯃꯛꯅ ꯎꯔꯦ, ꯅꯨꯄꯥ ꯑꯃꯅ ꯃꯍꯥꯛꯀꯤ ꯑꯍꯜ ꯑꯣꯏꯔꯕꯤ ꯁꯣꯜꯂꯕꯤ ꯃꯕꯣꯛꯄꯨ ꯃꯤꯅꯨꯡꯁꯤ ꯂꯩꯇꯅ ꯃꯉꯛꯁꯝ ꯃꯦꯠꯇꯨꯅ ꯍꯥꯠꯄꯗꯣ꯫ ꯅꯨꯡꯂꯩꯃ ꯐꯥꯊꯕ ꯉꯝꯗ꯭ꯔꯦ꯫ ꯑꯗꯨꯕꯨ ꯃꯍꯥꯛ ꯃꯄꯥꯡꯒꯜ ꯀꯟꯕ ꯂꯥꯛꯄꯕꯨ ꯊꯦꯡꯅꯅꯕ ꯂꯧꯁꯤꯡ ꯑꯃ ꯁꯤꯖꯤꯟꯅꯔꯒꯦ ꯈꯜꯂꯛꯂꯝꯃꯤ꯫ "ꯇꯥ ꯂꯥꯛꯄ, ꯑꯃꯨꯛꯇ ꯁꯥꯎꯒꯠꯄꯤꯈꯤꯅꯣ, ꯉꯥꯏꯈꯣꯕꯁꯦ꯫" ꯂꯥꯛꯄ ꯅꯨꯡꯂꯩꯃꯒꯤ ꯇꯧꯔꯛꯂꯤꯕ ꯃꯑꯣꯡꯗꯨꯗ ꯉꯛꯅ, "ꯀꯔꯤꯅꯣ ꯍꯥꯏꯌꯨ ꯅꯨꯡꯂꯩꯃ?" "ꯑꯩꯁꯨ ꯇꯥ ꯂꯥꯛꯄꯕꯨ ꯌꯥꯝꯅ ꯅꯨꯡꯁꯤꯔꯤꯕꯅꯤ꯫ ꯑꯗꯨꯕꯨ ꯃꯁꯤꯒꯤ ꯍꯅꯨꯕꯤ ꯐꯠꯇꯕꯤꯁꯤꯅ ꯇꯥ ꯂꯥꯛꯄꯕꯨ ꯐꯠꯇꯕ ꯃꯤꯅꯤ ꯍꯥꯏꯅ ꯅꯨꯡꯁꯤꯅꯒꯦ ꯌꯥꯗ꯭ꯔꯤꯕꯅꯤ꯫" "ꯅꯨꯡꯂꯩꯃ, ꯅꯪꯅ ꯍꯥꯏꯔꯤꯕ ꯋꯥꯁꯤꯕꯨ ꯑꯁꯦꯡꯕ꯭ꯔꯣ?" "ꯎꯝ, ꯑꯁꯦꯡꯕꯅꯤ ꯇꯥ ꯂꯥꯛꯄ꯫" "ꯐꯔꯦ ꯑꯗꯨꯗꯤ, ꯅꯪ ꯉꯁꯤ ꯑꯩꯅ ꯄꯨꯗꯨꯅ ꯆꯠꯂꯅꯤ꯫ ꯅꯪ ꯌꯥꯗꯕ ꯌꯥꯔꯣꯏ꯫" "ꯍꯣꯏ, ꯆꯠꯂꯁꯤ꯫ ꯑꯗꯣ ꯇꯥ ꯂꯥꯛꯄ, ꯅꯪ ꯅꯃꯥꯟꯅꯕꯁꯤꯡꯁꯦ ꯂꯣꯏꯅ ꯆꯠꯍꯟꯈ꯭ꯔꯣ꯫ ꯉꯁꯤꯗꯤ ꯑꯩꯒꯤ ꯌꯨꯝꯗ ꯂꯩꯔꯁꯦ꯫ ꯅꯣꯡꯉꯥꯜꯂꯝꯗꯥꯏꯗ ꯂꯣꯠꯅ ꯆꯦꯟꯈ꯭ꯔꯁꯤ꯫ ꯅꯨꯃꯤꯗꯥꯡꯗ ꯑꯩ ꯊꯣꯡꯒꯥꯜ ꯋꯥꯡꯃ ꯂꯥꯜꯂꯒ ꯆꯠꯄꯁꯦ ꯌꯥꯝ ꯀꯤꯖꯩꯌꯦ꯫" ꯑꯁꯨꯝꯅ ꯅꯨꯡꯂꯩꯃꯅ ꯂꯥꯛꯄꯕꯨ ꯇꯥꯠꯀꯤ ꯋꯥꯍꯩ ꯀꯌꯥ ꯍꯥꯏꯗꯨꯅ ꯊꯦꯝꯂꯝꯃꯤ꯫ ꯂꯥꯛꯄꯗꯣ ꯅꯨꯡꯂꯩꯃꯒꯤ ꯅꯨꯡꯁꯤ ꯃꯇꯥꯠꯇ ꯄꯪꯊꯕ ꯍꯥꯏꯕꯗꯣ ꯑꯣꯏꯔꯝꯃꯤ꯫ ꯃꯥꯒꯤ ꯃꯇꯥꯎꯁꯤꯡꯁꯨ ꯂꯣꯏꯅ ꯍꯜꯍꯟꯈ꯭ꯔꯦ꯫ ꯅꯨꯡꯂꯩꯃ ꯂꯥꯛꯄ ꯑꯃꯗꯤ ꯊꯋꯥꯏ ꯌꯥꯎꯗ꯭ꯔꯕ ꯃꯕꯣꯛ ꯃꯦꯝꯆꯥꯒꯤ ꯍꯛꯆꯥꯡꯇꯃꯛ ꯉꯥꯏꯔꯦ ꯌꯨꯝ ꯑꯗꯨꯗ꯫ "ꯇꯥ ꯂꯥꯛꯄ, ꯑꯩꯕꯨ ꯄꯨꯟꯁꯤ ꯆꯨꯞꯄ ꯊꯥꯗꯣꯛꯄꯤꯒꯅꯨꯀꯣ꯫" ꯁꯤ ꯍꯥꯏꯗꯨꯅ ꯂꯥꯛꯄꯕꯨ ꯆꯦꯖꯦꯠ ꯀꯣꯟꯁꯤꯜꯂꯝꯃꯤ꯫ ꯇꯥꯟꯖꯥꯗꯨꯗ ꯅꯨꯡꯂꯩꯃꯅ ꯃꯥꯒꯤ ꯃꯄꯨꯛꯇ ꯌꯦꯞꯂꯤꯕ ꯊꯥꯡꯗꯨ ꯁꯠꯇꯣꯛꯇꯨꯅ ꯍꯟꯖꯤꯟ ꯍꯟꯖꯤꯟ ꯊꯤꯟꯖꯤꯜꯂꯝꯃꯤ꯫ "ꯈꯪꯕ꯭ꯔꯥ ꯃꯤꯐꯠꯇ, ꯑꯩꯒꯤ ꯑꯄꯣꯛꯄꯁꯨ ꯀꯩꯁꯨ ꯂꯩꯇ꯭ꯔꯕ ꯅꯪꯅ ꯏꯐꯝꯗꯒꯤ ꯁꯦꯠꯇꯨꯅ ꯄꯨꯍꯟꯈꯤꯕ꯫ ꯃꯁꯨ ꯑꯩꯅ ꯂꯃꯟ ꯈꯨꯝꯂꯛꯀꯅꯤ ꯈꯪꯗꯕꯁꯨ ꯁꯥꯏ, ꯑꯄꯪꯕ ꯅꯪꯅ꯫" ꯅꯨꯡꯂꯩꯃ ꯃꯕꯣꯛꯀꯤ ꯑꯁꯤꯕ ꯍꯛꯆꯥꯡ ꯑꯗꯨꯗ ꯑꯃꯨꯛ ꯑꯣꯟꯁꯤꯜꯂꯛꯇꯨꯅ ꯃꯕꯣꯛꯄꯨ ꯀꯣꯟꯗꯨꯅ ꯀꯞꯂꯝꯃꯤ꯫ ꯃꯕꯣꯛꯀꯤ ꯍꯛꯆꯥꯡ ꯑꯗꯨꯕꯨ ꯑꯍꯤꯡ ꯑꯗꯨꯗ ꯉꯝꯗ ꯉꯝꯗ ꯊꯥꯡꯗꯨꯅ ꯎꯃꯪ ꯑꯃꯗ ꯄꯨꯔꯛꯇꯨꯅ ꯅꯨꯡꯂꯩꯃ ꯃꯊꯟꯇꯅ ꯄꯣꯂꯣꯏꯔꯝꯃꯤ꯫ ꯑꯗꯨꯒ ꯃꯍꯥꯛ ꯃꯌꯨꯝꯗ ꯑꯃꯨꯛ ꯍꯜꯂꯛꯇꯨꯅ ꯑꯉꯥꯎꯕꯤ ꯑꯃꯒꯨꯝ ꯏꯃꯨꯡꯗ ꯐꯝꯗꯨꯅ ꯂꯩꯔꯝꯃꯤ꯫ ꯂꯥꯛꯄꯒꯤ ꯃꯔꯨꯞꯁꯤꯡꯅ ꯅꯣꯡꯉꯥꯜꯂꯒ ꯅꯨꯡꯂꯩꯃꯒꯤ ꯃꯌꯨꯝꯗ ꯂꯥꯛꯇꯨꯅ ꯃꯕꯣꯛꯀꯤ ꯑꯁꯤꯕ ꯍꯛꯆꯥꯡ ꯑꯗꯣ ꯃꯤ ꯈꯪꯅꯔꯛꯇ꯭ꯔꯤꯉꯩ ꯐꯨꯝꯖꯤꯟꯒꯦ ꯈꯟꯗꯨꯅ ꯂꯥꯛꯂꯝꯃꯤ꯫ ꯃꯗꯨꯗ ꯏꯃꯨꯡ ꯆꯪꯂꯛꯄꯗ ꯇꯧꯔꯝꯂꯤꯕ ꯐꯤꯕꯝ ꯑꯗꯨ ꯎꯕꯗ ꯃꯈꯣꯏ ꯆꯪꯁꯤꯟꯕꯁꯨ ꯀꯤꯕ ꯄꯣꯛꯂꯝꯃꯤ꯫ ꯂꯥꯛꯄꯒꯤ ꯃꯃꯥ ꯑꯇꯣꯝꯕꯤ ꯑꯃꯗꯤ ꯃꯄꯥ ꯊꯦꯝꯕꯨꯡꯗ ꯄꯥꯎ ꯇꯝꯅꯕꯒꯤꯗꯃꯛꯇ ꯁꯒꯣꯜ ꯇꯣꯡꯗꯨꯅ ꯂꯥꯛꯂꯒ ꯇꯝꯂꯝꯃꯤ꯫ ꯂꯥꯛꯄꯒꯤ ꯃꯄꯥ ꯑꯃꯗꯤ ꯃꯃꯥꯗꯤ ꯃꯆꯥ ꯁꯤꯔꯦ ꯍꯥꯏꯕ ꯄꯥꯎ ꯇꯥꯕꯗ ꯌꯥꯝꯅ ꯍꯔꯥꯎꯔꯝꯃꯤ꯫ ꯃꯆꯥꯕꯨ ꯍꯥꯠꯂꯤꯕ ꯅꯨꯄꯤꯗꯣ ꯊꯥꯒꯠ ꯋꯥꯍꯩ ꯍꯥꯏꯅꯕ ꯎꯅꯕ ꯆꯠꯂꯨꯁꯤ ꯍꯥꯏꯅꯔꯝꯃꯤ꯫ ꯃꯈꯣꯏꯅ ꯅꯨꯡꯂꯩꯃꯒꯤ ꯈꯨꯜ ꯌꯧꯔꯛꯄꯗꯗꯤ ꯇꯥꯊꯣꯠꯇꯨ ꯌꯥꯝꯅ ꯆꯤꯡꯅꯕ ꯄꯣꯛꯂꯝꯃꯤ꯫ ꯁꯨꯝ ꯂꯥꯛꯄꯅ ꯅꯨꯡꯂꯩꯃꯒꯤ ꯌꯨꯝ ꯌꯧꯁꯤꯜꯂꯛꯂꯝꯃꯤ꯫ ꯇꯥꯟꯖꯥꯗꯨꯗ ꯂꯩꯀꯥꯏꯒꯤ ꯃꯤ ꯃꯌꯥꯝ ꯑꯃꯁꯨ ꯍꯨꯞꯇꯨꯅ ꯅꯨꯡꯂꯩꯃꯒꯤ ꯌꯨꯝꯗ ꯂꯩꯔꯝꯃꯤ꯫ ꯂꯩꯀꯥꯏꯒꯤ ꯅꯨꯄꯤ ꯑꯃꯅ, "ꯍꯩ, ꯃꯤ ꯍꯥꯠꯄꯤ! ꯅꯨꯄꯥꯕꯨ ꯏꯃꯨꯡꯗ ꯄꯨꯁꯤꯟ ꯄꯨꯁꯤꯟꯗꯅ ꯎꯅꯔꯕꯅꯤꯅ ꯍꯧꯖꯤꯛꯇꯤ ꯀꯩ ꯁꯥꯔꯦ? ꯂꯩꯀꯥꯏ ꯋꯥꯊꯣꯛ ꯑꯣꯏꯔꯦꯗꯅ!" ꯑꯃꯅ ꯑꯃꯨꯛ, "ꯏꯃꯥ ꯏꯄꯦꯝꯃ, ꯏꯃꯥ ꯏꯄꯦꯝꯃ, ꯉꯝꯈ꯭ꯔꯦꯗ! ꯃꯁꯛꯁꯤꯅ ꯂꯥꯟꯖꯗꯕꯤ ꯃꯥꯜꯂꯤꯕ꯫ ꯑꯗꯨꯒ ꯅꯪꯗꯤ ꯃꯣꯟꯅ ꯁꯦꯡꯒꯥꯎ ꯂꯥꯛꯄꯤ ꯑꯣꯏꯔꯝꯃꯤꯅꯦ꯫" ꯑꯃꯅ ꯑꯃꯨꯛ, "ꯇꯧꯅꯤꯌꯦ, ꯃꯥꯒꯨꯝꯕ ꯃꯊꯣꯡ ꯃꯔꯝ ꯈꯪꯗꯕ ꯃꯆꯥꯅ ꯁꯤꯒꯨꯝꯕ ꯑꯁꯤ ꯇꯧꯗꯅ ꯀꯅꯥꯅ ꯇꯧꯗꯣꯏꯅꯣ? ꯋꯥꯔꯛꯇꯕꯤꯁꯦ, ꯃꯃꯥꯒꯤ ꯃꯔꯝ ꯆꯠꯇꯣ ꯂꯧꯕꯅꯤꯅ, ꯅꯨꯄꯥ ꯀꯧꯁꯤꯟ ꯀꯧꯁꯤꯟ ꯎꯅꯔꯕꯅꯤꯅ ꯊꯣꯛꯂꯛꯂꯤꯕ ꯋꯥꯊꯣꯛꯅꯤ꯫" ꯑꯁꯨꯝꯅ ꯉꯥꯡꯅꯔꯤꯕ ꯃꯌꯥꯝꯗꯨ ꯇꯥꯕꯗ ꯇꯥꯊꯣꯠꯇꯤ ꯈꯥꯡꯕ ꯉꯝꯂꯝꯗꯦ꯫ ꯃꯤꯌꯥꯝ ꯃꯃꯥꯡꯗꯨꯗ "ꯏꯆꯥꯒꯤꯗꯃꯛ ꯏꯃꯥ ꯂꯩꯔꯤ" ꯍꯥꯏꯅ ꯊꯧꯅꯥ ꯂꯩꯅ ꯊꯣꯛꯇꯨꯅ ꯃꯥꯌꯣꯛꯅꯕꯁꯨ ꯉꯝꯂꯝꯗꯦ꯫ ꯅꯣꯡꯃꯇꯁꯨ ꯂꯩ ꯍꯥꯏꯕ ꯅꯤꯡꯁꯤꯡꯂꯨꯗ꯭ꯔꯕ ꯃꯆꯥ ꯅꯨꯡꯂꯩꯃꯅ ꯑꯁꯨꯛ ꯋꯥꯅ ꯍꯤꯡꯂꯝꯂꯤꯕ ꯐꯤꯕꯝꯁꯤ ꯎꯕꯗ ꯃꯥ ꯋꯥ ꯑꯃꯠꯇꯁꯨ ꯍꯥꯏꯐꯝ ꯈꯪꯗꯅ ꯀꯞꯂꯝꯃꯤ꯫ ꯊꯦꯝꯕꯨꯡꯁꯨ ꯃꯇꯧꯗꯨ ꯈꯪꯂꯗꯨꯅ ꯇꯥꯊꯣꯠꯄꯨ ꯅꯥꯀꯜ ꯑꯃꯔꯣꯝꯗ ꯄꯨꯊꯣꯔꯛꯇꯨꯅ ꯊꯦꯝꯖꯤꯟꯕꯤꯔꯝꯃꯤ꯫ ꯂꯩꯀꯥꯏꯒꯤ ꯃꯤ ꯈꯔꯅ ꯅꯤꯡꯊꯧꯗ ꯇꯥꯛꯂꯝꯃꯤ꯫ ꯅꯤꯡꯊꯧꯅ ꯃꯈꯣꯏꯕꯨ ꯀꯧꯈꯠꯂꯝꯃꯤ꯫ "ꯅꯨꯄꯤ ꯃꯆꯥ, ꯅꯍꯥꯛꯅ ꯅꯍꯥꯛꯀꯤ ꯏꯃꯨꯡꯃꯛꯇꯗ ꯇꯝꯕ ꯅꯨꯄꯥ ꯃꯆꯥ ꯑꯃꯕꯨ ꯃꯤꯍꯥꯠ ꯊꯤꯅ ꯍꯥꯠꯂꯤ ꯍꯥꯏꯔꯤꯕꯒꯤ ꯃꯔꯝ ꯍꯥꯏꯌꯨ꯫" ꯉꯁꯥꯏꯗꯒꯤ ꯋꯥ ꯑꯃꯠꯇ ꯉꯥꯡꯗꯅ ꯇꯨꯃꯤꯟ ꯐꯝꯗꯨꯅ ꯂꯩꯔꯝꯕ ꯅꯨꯡꯂꯩꯃꯗꯣ ꯃꯍꯥꯛꯀꯤ ꯄꯨꯟꯁꯤꯗ ꯊꯣꯛꯂꯤꯕ ꯋꯥꯔꯤ ꯈꯨꯗꯤꯡ ꯂꯤꯔꯝꯃꯤ꯫ ꯂꯥꯛꯄꯕꯨ ꯍꯥꯠꯄꯒꯤ ꯃꯔꯝꯁꯨ ꯍꯥꯏꯔꯝꯃꯤ꯫ ꯇꯥꯟꯖꯥꯗꯨꯗ ꯊꯦꯝꯕꯨꯡ ꯑꯃꯗꯤ ꯇꯥꯊꯣꯠꯁꯨ ꯅꯤꯡꯊꯧꯒꯤ ꯀꯣꯅꯨꯡꯗ ꯂꯥꯛꯂꯝꯃꯤ꯫ "ꯏꯅꯤꯡꯊꯧ, ꯑꯩꯒꯤ ꯏꯃꯤꯡ ꯊꯦꯝꯕꯨꯡ ꯀꯧꯖꯩ꯫ ꯑꯩ ꯂꯩꯈꯤꯗ꯭ꯔꯕ ꯂꯥꯛꯄꯒꯤ ꯃꯄꯥꯅꯤ꯫ ꯑꯩꯒꯤ ꯏꯆꯥꯅꯨꯄꯥ ꯂꯥꯛꯄꯗ ꯅꯨꯄꯤ ꯃꯆꯥꯁꯤꯅ ꯄꯤꯔꯤꯕ ꯗꯟꯗꯤ ꯑꯗꯨ ꯃꯇꯤꯛ ꯆꯞ ꯆꯥꯔꯕꯅꯤ꯫ ꯃꯍꯥꯛ ꯏꯆꯥ ꯑꯣꯏꯖꯔꯕꯁꯨ ꯃꯤꯅꯨꯡꯁꯤ ꯈꯪꯗꯕ ꯌꯥꯝꯅ ꯐꯠꯇꯕ ꯃꯆꯥꯅꯤ꯫ ꯃꯁꯤꯡ ꯈꯪꯗꯅ ꯃꯃꯥꯒ ꯑꯩꯒꯕꯨꯁꯨ ꯃꯍꯥꯛꯅ ꯍꯥꯠꯀꯅꯤ ꯍꯥꯏꯅ ꯇꯧꯈꯤ꯫ ꯃꯍꯥꯛ ꯌꯥꯝꯅ ꯐꯠꯇꯕ ꯃꯤꯅꯤ꯫" ꯅꯤꯡꯊꯧꯗꯨ ꯅꯥꯀꯜ ꯑꯅꯤꯔꯣꯝꯒꯤ ꯋꯥ ꯀꯌꯥ ꯑꯃ ꯇꯥꯔꯝꯃꯤ, ꯑꯗꯨꯒ ꯈꯪꯂꯛꯂꯦ ꯅꯨꯡꯂꯩꯃꯕꯨ ꯃꯔꯥꯜ ꯂꯩꯇꯦ ꯍꯥꯏꯕ꯫ ꯑꯗꯨꯒ ꯂꯥꯛꯄꯒꯤ ꯃꯃꯥꯟꯅꯕ ꯁꯨꯅꯤꯡꯗꯕ ꯐꯠꯇ꯭ꯔꯕꯁꯤꯡꯕꯨꯁꯨ ꯐꯥꯗꯨꯅ ꯗꯟꯗꯤ ꯄꯤꯔꯝꯃꯤ꯫ ꯅꯨꯡꯂꯩꯃꯕꯨꯅ ꯊꯧꯅꯥ ꯂꯩꯕꯤ ꯅꯨꯄꯤꯅꯤ ꯍꯥꯏꯗꯨꯅ ꯃꯅꯥ ꯀꯌꯥ ꯄꯤꯔꯛꯂꯝꯃꯤ꯫ ꯃꯅꯥꯁꯤꯡ ꯑꯗꯨ ꯄꯨꯗꯨꯅ ꯏꯅꯤꯡꯊꯧꯒꯤ ꯀꯣꯅꯨꯡꯗꯒꯤ ꯅꯨꯡꯂꯩꯃ, ꯂꯩꯀꯥꯏꯒꯤ ꯃꯤꯋꯥ ꯉꯥꯡꯅꯕ ꯄꯥꯝꯕꯤ, ꯑꯇꯩ ꯃꯤ ꯂꯣꯏꯅꯃꯛ ꯊꯣꯛꯂꯛꯂꯝꯃꯤ꯫ "ꯏꯃꯥꯒꯤ ꯏꯕꯦꯝꯃ, ꯅꯪꯕꯨ ꯏꯃꯥ ꯈꯪꯗ꯭ꯔꯕ꯭ꯔꯣ? ꯁꯦ, ꯏꯃꯥ ꯍꯥꯏꯅ ꯑꯃꯨꯛꯇꯗꯤ ꯀꯧꯔꯝꯃꯨ꯫ ꯏꯃꯥ, ꯏꯆꯥꯒꯤ ꯃꯐꯝꯗ ꯌꯥꯝꯅ ꯂꯥꯟꯈ꯭ꯔꯦ꯫" "ꯋꯥꯔꯧꯕꯤꯅꯨ, ꯑꯩꯒꯤꯗꯤ ꯑꯩꯒꯤ ꯅꯨꯡꯁꯤꯕꯤ ꯑꯕꯣꯛ ꯅꯠꯇꯅ ꯀꯅꯥꯁꯨ ꯂꯩꯖꯗꯦ꯫ ꯍꯧꯖꯤꯛꯇꯤ ꯑꯕꯣꯛꯁꯨ ꯂꯩꯇ꯭ꯔꯦ꯫ ꯑꯩꯒꯤꯅꯦ ꯍꯥꯏꯕꯗ ꯀꯅꯥ ꯑꯃꯠꯇ ꯂꯩꯇ꯭ꯔꯦ꯫ ꯁꯣꯝꯅ ꯑꯩꯕꯨ ꯏꯆꯥꯅꯨꯄꯤꯅꯤ ꯍꯥꯏꯕꯤꯔꯤꯕꯗꯣ ꯃꯤ ꯑꯣꯟꯅꯔꯝꯒꯗꯕ ꯃꯥꯜꯂꯤ꯫" "ꯅꯠꯇꯦ ꯏꯕꯦꯝꯃ, ꯏꯃꯥꯒꯤ ꯏꯕꯦꯝꯃ, ꯏꯃꯥꯅ ꯏꯆꯥꯕꯨ ꯄꯤꯛꯂꯤꯉꯩ ꯏꯆꯥꯒꯤ ꯇꯨꯡꯒꯤ ꯄꯨꯟꯁꯤꯗ ꯀꯔꯤ ꯑꯣꯏꯔꯛꯀꯅꯤ ꯍꯥꯏꯕ ꯈꯪꯗꯅ ꯉꯥꯏꯍꯥꯛꯀꯤ ꯑꯄꯥꯝꯕꯅ ꯃꯥꯡꯑꯣꯏꯅꯅ ꯏꯆꯥꯕꯨ ꯍꯨꯟꯗꯣꯛꯇꯨꯅ ꯆꯠꯂꯨꯔꯦ꯫ ꯏꯃꯥ ꯂꯥꯜꯂꯦ꯫ ꯅꯪꯅ ꯏꯃꯥꯕꯨ ꯑꯃꯨꯛꯇꯗꯤ ꯉꯥꯛꯄꯤꯔꯝꯃꯨ꯫ ꯏꯃꯥ ꯍꯥꯏꯅ ꯑꯃꯨꯛꯇꯗꯤ ꯀꯧꯔꯝꯃꯨ꯫ ꯏꯃꯥ, ꯑꯩꯅ ꯏꯃꯥꯕꯨ ꯀꯔꯤꯁꯨ ꯋꯥꯔꯧꯕ ꯂꯩꯖꯗꯦ꯫ ꯑꯩꯒꯤ ꯄꯨꯟꯁꯤꯗ ꯏꯃꯥ ꯂꯩꯇꯦ, ꯏꯄꯥ ꯂꯩꯇꯦ ꯍꯥꯏꯕꯒꯤ ꯑꯋꯥꯠꯄ ꯀꯔꯤꯁꯨ ꯈꯪꯍꯟꯗꯅ ꯑꯕꯣꯛꯅ ꯑꯩꯕꯨ ꯏꯃꯥ ꯏꯄꯥ ꯁꯛꯅ ꯅꯧꯔꯣꯛ ꯅꯧꯀꯣꯟꯕꯤꯔꯛꯈꯤꯕꯅꯤ꯫ ꯏꯃꯥꯁꯨ ꯏꯃꯥꯅ ꯆꯠꯂꯤꯕ ꯂꯝꯕꯤꯗꯨꯗ ꯅꯨꯡꯉꯥꯏꯕꯇ ꯑꯣꯏꯕꯤꯌꯨ꯫ ꯏꯃꯥꯒꯤ ꯊꯣꯏꯕꯤ, ꯂꯥꯛꯑꯣ, ꯏꯃꯥꯒ ꯆꯠꯇꯨꯅ ꯏꯃꯥꯒꯤ ꯏꯅꯥꯛꯇ ꯂꯩꯔꯨꯔꯁꯤ꯫ ꯏꯃꯥꯅ ꯏꯆꯥꯕꯨ ꯏꯊꯥꯗ ꯑꯃꯨꯛꯇ ꯐꯥꯎꯕ ꯀꯣꯟꯖꯗ꯭ꯔꯤꯕꯅꯤ꯫ ꯏꯃꯥꯒꯤ ꯄꯤꯛꯂꯕ ꯐꯠꯇ꯭ꯔꯕ ꯋꯥꯈꯜꯅ ꯃꯥꯡꯑꯣꯏꯅꯅ ꯏꯆꯥꯕꯨ ꯏꯟꯊꯣꯛꯇꯨꯅꯇ ꯊꯝꯂꯨꯔꯦ꯫ ꯂꯥꯛꯑꯣ, ꯉꯁꯤꯗꯤ ꯏꯃꯥꯅ ꯏꯆꯥꯕꯨ ꯏꯊꯥꯅꯨꯡꯁꯤꯗ ꯑꯃꯨꯛꯇ ꯀꯣꯟꯖꯒꯦ꯫ ꯏꯃꯥ, ꯅꯆꯥꯕꯨ ꯋꯥꯔꯧꯕꯤꯅꯨ꯫ ꯅꯆꯥꯗꯤ ꯑꯕꯣꯛꯅ ꯑꯩꯒꯤꯗꯃꯛ ꯊꯝꯕꯤꯔꯝꯕ ꯈꯥꯡꯄꯣꯛꯁꯪ ꯑꯗꯨꯗ ꯄꯨꯟꯁꯤ ꯆꯨꯞꯄ ꯂꯩꯖꯔꯒꯦ ꯂꯦꯞꯂꯦ꯫ ꯑꯗꯨꯅ ꯏꯃꯥ, ꯅꯆꯥꯕꯨ ꯑꯃꯨꯛ ꯍꯟꯅ ꯅꯤꯡꯁꯤꯡꯕꯤꯔꯛꯂꯅꯨ꯫ ꯑꯩ ꯀꯅꯥꯒꯁꯨ ꯂꯩꯃꯤꯟꯅꯕ ꯄꯥꯝꯗ꯭ꯔꯦ, ꯏꯃꯥ꯫" ꯁꯤ ꯍꯥꯏꯔꯝꯗꯨꯅ ꯅꯨꯡꯂꯩꯃ ꯀꯞꯇꯨꯅ ꯆꯠꯈꯤꯔꯝꯃꯤ꯫ ꯇꯥꯊꯣꯠꯁꯨ ꯃꯆꯥꯕꯨ ꯈꯥꯝꯖꯕꯁꯨ ꯉꯝꯖꯗ ꯀꯞꯇꯨꯅ ꯂꯩꯍꯧꯏ꯫ ꯉꯁꯥꯏꯗꯒꯤ ꯃꯃꯥ ꯃꯆꯥꯒꯤ ꯋꯥꯗ ꯆꯪꯁꯤꯟꯗꯨꯅ ꯌꯥꯎꯕ ꯉꯝꯗ, ꯍꯟꯗꯣꯛꯄꯁꯨ ꯉꯝꯗ ꯂꯦꯞꯂꯤꯕ ꯊꯦꯝꯕꯨꯡꯗꯨ ꯍꯧꯖꯤꯛꯇꯗ ꯃꯍꯥꯛꯀꯤ ꯅꯨꯄꯤ ꯇꯥꯊꯣꯠꯀꯤ ꯃꯅꯥꯛꯇ ꯆꯪꯁꯤꯜꯂꯛꯇꯨꯅ ꯃꯥꯒꯤ ꯅꯨꯄꯤꯅ ꯀꯞꯂꯤꯕꯗꯨ ꯊꯦꯝꯂꯛꯂꯝꯃꯤ꯫ "ꯃꯈꯣꯏ ꯃꯄꯥ, ꯑꯩ ꯑꯁꯦ ꯑꯁꯨꯛ ꯌꯥꯝꯅ ꯐꯠꯇ꯭ꯔꯤꯕ ꯑꯁꯤꯕꯨ ꯀꯔꯤꯒꯤꯅꯣ? ꯑꯩꯁꯦ ꯃꯄꯣꯛ ꯇꯔꯦꯠꯂꯛ ꯄꯣꯛꯂꯕꯁꯨ ꯏꯃꯥ ꯍꯥꯏꯕ ꯃꯤꯡꯊꯣꯜꯗꯣ ꯑꯃꯨꯛ ꯍꯟꯅ ꯐꯪꯂꯣꯏꯌꯦ꯫ ꯑꯩꯕꯨ ꯍꯥꯠꯇꯣꯛꯑꯣ ꯃꯈꯣꯏ ꯃꯄꯥ, ꯑꯩꯕꯨ ꯍꯥꯠꯇꯣꯛꯑꯣ꯫" "ꯃꯃꯥ, ꯌꯥꯝꯅ ꯈꯟꯖꯤꯜꯂꯅꯨꯁꯦ꯫ ꯑꯩꯈꯣꯏ ꯂꯩꯔꯤꯕꯁꯤꯗꯤ ꯏꯆꯥꯕꯨ ꯇꯣꯏꯅ ꯆꯠꯇꯨꯅ ꯌꯦꯡꯁꯤꯜꯂꯒ ꯂꯣꯏꯔꯦ꯫ ꯂꯥꯛꯑꯣ, ꯍꯧꯒꯠꯂꯨ꯫ ꯀꯞꯇꯨꯅ ꯂꯩꯔꯒꯅꯨ꯫ ꯌꯨꯝꯗ ꯆꯠꯂꯁꯤ꯫" ꯊꯦꯝꯕꯨꯡꯅ ꯇꯥꯊꯣꯠꯄꯨ ꯊꯦꯝꯗꯨꯅ ꯃꯌꯨꯝꯗ ꯄꯨꯗꯨꯅ ꯍꯟꯈꯤꯔꯝꯃꯤ꯫ ꯃꯇꯝ ꯈꯔꯒꯤ ꯃꯇꯨꯡꯅꯤ, ꯅꯣꯡꯂꯩꯃꯅ ꯃꯍꯥꯛꯀꯤ ꯃꯌꯨꯝꯗ ꯀꯅꯥꯁꯨ ꯂꯩꯖꯗ꯭ꯔꯕ ꯑꯉꯥꯡꯁꯤꯡꯕꯨ ꯅꯥꯎꯀꯣꯟꯗꯨꯅ ꯌꯣꯛꯂꯝꯃꯤ꯫ ꯃꯁꯤꯗꯁꯨ ꯅꯠꯇꯅ ꯈꯨꯜ ꯈꯨꯜ ꯈꯨꯗꯤꯡꯒꯤ ꯆꯠꯇꯨꯅ ꯑꯋꯥꯕ ꯇꯥꯔꯕ ꯀꯌꯥꯕꯨ ꯃꯇꯦꯡ ꯄꯥꯡꯗꯨꯅ ꯄꯨꯟꯁꯤ ꯆꯨꯞꯄ ꯂꯦꯟꯈꯤꯔꯝꯃꯤ꯫